ꯅꯨꯃꯤꯗꯥꯡꯒꯤ ꯃꯇꯝ ꯑꯣꯏꯁꯤꯜꯂꯛꯂꯦ꯫ ꯂꯝꯕꯤ ꯁꯣꯔꯣꯛ ꯄꯨꯝꯅꯃꯛ ꯃꯩꯅ ꯄꯨꯡꯉꯥꯟ ꯉꯥꯜꯂꯔꯤ꯫ ꯑꯆꯧꯕ ꯁꯍꯔꯅꯤ, ꯃꯤꯅ ꯄꯨꯡꯊꯟ ꯊꯜꯂꯤ꯫ ꯀꯤꯔꯤꯛ ꯀꯤꯔꯤꯛ ꯍꯦꯛ ꯏꯟꯅꯕ ꯃꯈꯩ ꯆꯠꯂꯤ꯫ ꯃꯐꯝꯁꯤꯗꯕꯨ ꯂꯥꯟꯊꯣꯛꯂꯗꯤ ꯈꯟꯅ ꯑꯁꯝꯕ ꯂꯝꯕꯤ ꯊꯤꯅꯕ ꯍꯣꯠꯅꯩ꯫ ꯑꯍꯥꯡꯕ ꯂꯝꯕꯤ ꯑꯃ ꯊꯦꯡꯅꯔꯦ꯫ ꯅꯦꯅꯥ ꯇꯥꯔꯦ ꯍꯥꯏꯕꯒꯤ ꯋꯥꯈꯜꯗ ꯃꯄꯨꯡ ꯐꯥꯕ ꯁꯣꯔ ꯑꯃ ꯍꯣꯟꯗꯣꯛꯆꯩ꯫ ꯃꯤꯌꯥꯝ ꯇꯤꯟꯕ ꯃꯔꯛꯇꯨꯗ ꯆꯠꯂꯨꯔꯕꯅꯤꯅ ꯃꯁꯥꯗꯨ ꯋꯥꯕꯒ ꯀꯩꯒ ꯂꯥꯏꯕꯛꯇ ꯍꯨꯃꯥꯡ ꯃꯔꯤꯛ ꯃꯔꯤꯛ ꯈꯔ ꯀꯥꯗꯨꯅ ꯂꯩꯔꯝꯂꯦ꯫ ꯁꯥꯏꯠ ꯕꯦꯒ ꯑꯗꯨꯗꯒꯤ ꯔꯨꯃꯥꯜꯗꯣ ꯂꯧꯊꯣꯛꯏ, ꯑꯗꯨꯒ ꯍꯨꯃꯥꯡꯗꯣ ꯑꯃꯨꯛ ꯇꯩꯊꯣꯛꯅꯕ ꯍꯣꯠꯅꯩ꯫ ꯂꯩꯔꯤꯕ ꯃꯐꯝꯗꯣ ꯒꯨꯋꯥꯍꯥꯇꯤꯅꯤ, ꯑꯗꯨꯕꯨ ꯅꯨꯄꯤꯗꯣ ꯐꯅꯦꯛ ꯁꯦꯠꯂꯤ꯫ ꯃꯤꯔꯝꯒꯤ ꯆꯠꯅꯕꯤꯗ ꯁꯔꯨꯛ ꯌꯥꯁꯤꯜꯂꯨꯗꯦ꯫ ꯀꯅꯥꯕꯨ ꯑꯣꯏꯔꯤꯕꯅꯣ? ꯅꯨꯄꯤ ꯃꯥꯒꯤ ꯃꯣꯕꯥꯏꯜꯗꯣ ꯀꯣꯜꯒꯤ ꯔꯤꯡ ꯑꯃ ꯂꯥꯛꯂꯤ꯫ ꯅꯨꯄꯤꯗꯨꯁꯨ ꯊꯨꯅ ꯄꯥꯏꯈꯠꯂꯤ꯫ "ꯃꯥꯏꯅꯧꯕꯤ, ꯅꯪ ꯀꯥꯏꯗ ꯂꯩꯔꯤꯒꯦ? ꯀꯀꯥ ꯍꯣꯏꯅ ꯅꯪ ꯍꯟꯖꯤꯜꯂꯛꯇ꯭ꯔꯤ ꯍꯥꯏꯌꯦ꯫" "ꯂꯦꯁꯤ, ꯑꯩ ꯈꯔ ꯊꯦꯡꯗꯣꯛꯈ꯭ꯔꯦ꯫ ꯌꯥꯅꯤ, ꯑꯩ ꯀꯀꯥ ꯍꯣꯏꯗ ꯄꯥꯎ ꯍꯥꯏꯈꯤꯒꯦ꯫ ꯅꯪ ꯍꯧꯖꯤꯛ ꯀꯗꯥꯏꯗ ꯂꯩꯔꯤꯅꯣ?" "GS ꯔꯣꯗꯇ ꯂꯩꯌꯦ꯫" "ꯃꯇꯝ ꯐꯠꯇꯦ, ꯊꯨꯅ ꯍꯟꯅꯕ ꯇꯧꯔꯣꯀꯣ꯫" "ꯎꯝ, ꯊꯝꯃꯒꯦꯀꯣ꯫" "ꯍꯣꯏ, ꯍꯣꯏ꯫" ꯀꯣꯜꯗꯣ ꯊꯝꯅꯈ꯭ꯔꯦ꯫ ꯄꯟꯊꯨꯡꯐꯝ ꯌꯧꯗ꯭ꯔꯤꯕ ꯃꯔꯝꯅ ꯃꯥꯏꯅꯧꯕꯤ ꯃꯥꯁꯨ ꯑꯃꯨꯛ ꯆꯠꯂꯤ꯫ ꯃꯁꯥꯗꯣ ꯏꯇꯟ ꯇꯟꯊꯅꯁꯨ ꯎꯏ꯫ ꯈꯣꯡꯂꯩꯗꯣ ꯌꯥꯝ ꯇꯞꯅ ꯊꯥꯡꯉꯤ꯫ ꯃꯌꯨꯝꯗ ꯍꯟꯒꯗ꯭ꯔꯥ ꯍꯥꯏꯅ ꯈꯟꯕꯅꯤ, ꯑꯗꯨꯕꯨ ꯃꯌꯨꯝꯗ ꯍꯟꯖꯤꯟꯗꯦ꯫ ꯑꯍꯥꯡꯕ ꯋꯦꯇꯤꯡ ꯁꯦꯗ ꯑꯃꯗ ꯆꯪꯁꯤꯜꯂꯤ꯫ ꯉꯥꯏꯍꯥꯛ ꯑꯃꯨꯛ ꯐꯝꯊꯅꯕꯁꯨ ꯍꯣꯠꯅꯩ꯫ ꯇꯦꯟꯁꯟ ꯑꯃꯒ ꯂꯣꯏꯅꯅ ꯍꯤꯡꯂꯤꯕꯤ ꯅꯨꯄꯤꯅꯤ꯫ ꯑꯋꯥꯕ ꯋꯥꯔꯤ ꯀꯌꯥꯅ ꯃꯍꯥꯛ ꯅꯨꯄꯤꯅꯤ ꯍꯥꯏꯕꯁꯤ ꯀꯥꯎꯔꯨꯔꯦ꯫ ꯃꯤꯔꯝꯗ ꯂꯩꯔꯤ ꯍꯥꯏꯕꯁꯤ ꯃꯥ ꯉꯥꯏꯍꯥꯛꯇꯤ ꯅꯤꯡꯁꯤꯡꯂꯨꯗ꯭ꯔꯤ꯫ ꯋꯥꯈꯜ ꯑꯃꯗ ꯇꯥꯎꯔꯕ ꯃꯇꯨꯡ ꯅꯨꯄꯤꯗꯣ ꯒ꯭ꯌꯥꯟ ꯈꯪꯇꯥ ꯇꯥꯔꯛꯂꯦ꯫ ꯃꯥ ꯊꯨꯅ ꯍꯧꯒꯠꯂꯤ꯫ ꯃꯃꯥꯏꯗꯨ ꯍꯦꯛ ꯂꯩꯕ ꯍꯧꯕꯒ ꯀꯅꯥꯒꯨꯝꯕ ꯈꯔꯅ ꯅꯨꯄꯤ ꯃꯥꯒꯤ ꯂꯝꯕꯤꯗꯨ ꯊꯠꯈ꯭ꯔꯦ꯫ ꯅꯤꯁꯥꯗ ꯂꯥꯏꯆꯨꯔꯕ ꯇꯝꯊꯤꯕ ꯅꯨꯄꯥ ꯅꯍꯥ ꯈꯔꯗꯣ ꯃꯥꯏꯅꯧꯕꯤ ꯃꯉꯣꯟꯗ ꯌꯥꯝ ꯃꯨꯟꯅ ꯌꯦꯡꯗꯨꯅ ꯂꯩ꯫ ꯖꯥꯇꯤ ꯃꯥꯟꯅꯗꯕ ꯀꯥꯡꯂꯨꯞ ꯑꯣꯏꯕꯅꯤꯅ ꯅꯨꯄꯤꯗꯣ ꯇꯧꯐꯝ ꯈꯪꯗ ꯃꯃꯥꯏ ꯂꯨꯛꯊꯗꯨꯅ ꯂꯩ꯫ ꯍꯨꯔꯥꯟ ꯂꯅꯥꯒꯤ ꯊꯕꯛꯅ ꯃꯊꯧ ꯑꯣꯏꯔꯕ ꯅꯨꯄꯥ ꯈꯔꯗꯣ ꯃꯥꯏꯅꯧꯕꯤ ꯃꯥꯒꯤ ꯃꯁꯥ ꯁꯣꯛꯅꯕ ꯍꯣꯠꯅꯔꯛꯂꯤ꯫ ꯃꯁꯥ ꯉꯥꯛꯊꯣꯛꯆꯕ ꯑꯣꯏꯅ ꯃꯥꯏꯅꯧꯕꯤ ꯃꯥꯁꯨ ꯈꯣꯡꯐꯝ ꯈꯔ ꯂꯦꯡꯗꯨꯅ ꯃꯁꯥꯗꯣ ꯃꯅꯤꯡ ꯈꯔ ꯍꯜꯂꯤ꯫ ꯃꯇꯥꯡꯁꯤꯗ ꯀꯅꯥꯅꯣ ꯀꯔꯤꯅꯣ ꯈꯪꯗꯕ, ꯁꯛꯈꯪꯗꯕ ꯅꯨꯄꯥ ꯑꯃꯅ ꯃꯥꯏꯅꯧꯕꯤ ꯃꯥꯒꯤ ꯃꯥꯏꯀꯩꯗ ꯂꯩꯗꯨꯅ ꯐꯠꯇ꯭ꯔꯕ ꯃꯤꯑꯣꯏꯁꯤꯡ ꯑꯗꯨꯒ ꯂꯝꯕꯥ ꯇꯧꯈꯤ꯫ ꯅꯨꯄꯥꯗꯣ ꯃꯥꯁꯛ ꯎꯞꯄꯤ, ꯇꯨꯄꯤ ꯑꯃꯁꯨ ꯎꯞꯄꯤ꯫ ꯃꯃꯤꯠ ꯈꯛꯇꯅꯤ ꯎꯔꯤꯕ꯫ ꯃꯁꯛ ꯂꯣꯠꯄ ꯅꯨꯄꯥꯅꯤ꯫ ꯀꯅꯥꯅꯣ ꯍꯥꯏꯕ ꯈꯪꯕ ꯉꯝꯗꯦ꯫ ꯃꯍꯥꯛꯁꯨ ꯒꯨꯟꯗꯥ ꯑꯃ ꯑꯣꯏꯔꯤꯕ꯭ꯔꯥ? ꯃꯥꯒꯤꯁꯨ ꯑꯇꯣꯞꯄ ꯇꯤꯝ ꯑꯃꯃꯨꯛ ꯂꯩꯔꯤꯕ꯭ꯔꯥ? ꯁꯛꯈꯪꯗꯕ ꯉꯥꯛꯇ ꯑꯣꯏꯕ ꯃꯔꯝꯅ ꯃꯥꯏꯅꯧꯕꯤ ꯃꯥꯒꯤ ꯋꯥꯈꯜꯗꯤ ꯍꯧꯖꯤꯛꯁꯨ ꯂꯩꯇꯥꯕ ꯉꯝꯗ꯭ꯔꯤ꯫ ꯇꯟꯖꯥ ꯐꯪꯂꯤꯉꯩ ꯅꯥꯟꯊꯣꯛꯍꯧꯔꯒꯦ ꯈꯟꯅ ꯃꯥ ꯊꯨꯅ ꯃꯥꯏ ꯂꯩꯔꯛꯂꯦ꯫ ꯅꯨꯄꯤꯗꯣ ꯆꯦꯟꯆꯠ ꯇꯧꯗꯨꯅ ꯆꯠꯂꯤ꯫ ꯑꯔꯥꯛꯄ ꯒꯥꯔꯤ ꯑꯃ ꯐꯥꯗꯨꯅ ꯃꯌꯨꯝ ꯌꯧꯁꯤꯟꯅꯕ ꯑꯃꯨꯛ ꯍꯣꯠꯅꯩ꯫ ꯎꯀꯜ ꯑꯃꯒ ꯂꯣꯏꯅꯅ ꯅꯨꯄꯤꯗꯣ ꯃꯌꯨꯝ ꯌꯧꯁꯤꯜꯂꯛꯂꯦ꯫ ꯂꯩꯁꯤꯍꯦꯟꯕꯤꯒꯤ ꯃꯈꯨꯔꯥ ꯃꯗꯣꯟ ꯑꯅꯤꯅ ꯃꯥꯏꯅꯧꯕꯤ ꯃꯥꯕꯨ ꯉꯥꯏꯗꯨꯅ ꯂꯩꯔꯝꯂꯦ꯫ ꯃꯈꯨꯔꯥ ꯃꯗꯣꯟ ꯑꯅꯤꯗꯣ ꯃꯆꯥ ꯌꯥꯎꯖꯗꯕ ꯃꯔꯝꯅ ꯃꯥꯏꯅꯧꯕꯤ ꯃꯉꯣꯟꯗ ꯂꯨꯅ ꯆꯥꯟꯅ ꯇꯧꯖꯩ꯫ ꯄꯣꯛꯆꯕꯤ ꯃꯆꯥꯅꯤ ꯍꯥꯏꯅ ꯈꯟꯖꯩ꯫ ꯃꯃꯥ ꯃꯄꯥ ꯑꯅꯤꯅ ꯄꯤꯕꯤꯕ ꯃꯤꯅꯨꯡꯁꯤ ꯑꯗꯨꯗꯒꯤ ꯇꯥꯗꯅ ꯑꯍꯜ ꯑꯅꯤ ꯑꯗꯨꯅꯁꯨ ꯄꯤꯕꯤꯔꯤ꯫ ꯅꯨꯃꯤꯗꯥꯡꯒꯤ ꯆꯥꯛꯂꯦꯟ ꯆꯥꯔꯕ ꯃꯇꯨꯡ ꯃꯥꯏꯅꯧꯕꯤ ꯀꯥꯗ ꯆꯪꯂꯛꯂꯦ꯫ ꯆꯤꯌꯔ ꯑꯃ ꯂꯧꯗꯨꯅ ꯉꯥꯏꯍꯥꯛ ꯐꯝꯃꯤ꯫ ꯇꯨꯃꯤꯟꯅ ꯐꯝꯕ ꯅꯠꯇꯦ, ꯋꯥꯈꯜ ꯑꯃꯗꯤ ꯈꯜꯂꯤꯕꯅꯤ꯫ ꯂꯩꯁꯤꯒꯤ ꯃꯗꯣꯟ ꯑꯣꯏꯔꯤꯕꯤ ꯇꯝꯐꯥꯗꯣ ꯃꯥꯏꯅꯧꯕꯤ ꯃꯥꯒꯤ ꯃꯅꯥꯛꯇ ꯆꯪꯂꯛꯏ꯫ "ꯕꯦꯝꯃ, ꯏꯆꯥꯕꯨ ꯇꯨꯝꯂꯗꯣꯏꯔꯣ?" "ꯏꯟꯗꯣꯝꯆꯥ, ꯉꯥꯏꯍꯥꯛ ꯂꯩꯈꯤꯅꯤꯌꯦ꯫ ꯁꯤꯗ ꯐꯝꯕꯤꯌꯨ, ꯏꯟꯗꯣꯝꯆꯥ꯫" ꯇꯝꯐꯥꯗꯣ ꯃꯣꯃꯣ ꯅꯣꯛꯏ꯫ ꯆꯤꯌꯔ ꯑꯃ ꯂꯧꯗꯨꯅ ꯃꯥꯁꯨ ꯐꯝꯂꯒ, "ꯃꯐꯝꯁꯤꯗ ꯂꯩꯕꯁꯦ ꯅꯪꯕꯨ ꯅꯨꯡꯉꯥꯏꯕ꯭ꯔꯣ? ꯋꯥꯈꯜ ꯈꯔ ꯅꯨꯡꯉꯥꯏꯊꯣꯛꯄ ꯉꯝꯕ꯭ꯔꯥ? ꯀꯝꯗꯧꯏ?" ꯃꯥꯏꯅꯧꯕꯤ ꯏꯉꯛ ꯉꯛꯅ ꯇꯝꯐꯥꯗ ꯃꯨꯟꯅ ꯌꯦꯡꯉꯤ꯫ ꯃꯤꯠꯌꯦꯡ ꯑꯗꯨꯒꯤ ꯑꯥꯔꯊ ꯈꯪꯕ ꯃꯔꯝꯅ ꯇꯝꯐꯥꯅꯁꯨ ꯑꯃꯨꯛ ꯍꯥꯏꯔꯛꯏ, "ꯏꯆꯥ ꯂꯩꯁꯤꯅ ꯇꯝꯕꯗꯒꯤ ꯅꯪꯒꯤ ꯋꯥꯔꯤ ꯄꯨꯝꯕꯁꯨ ꯑꯩ ꯂꯣꯏꯅ ꯇꯥꯔꯦ꯫" "ꯍꯥꯏꯁꯤꯕꯨ, ꯏꯟꯗꯣꯝꯆꯥ?" "ꯀꯣꯏꯒꯅꯨ, ꯅꯪꯁꯨ ꯑꯩꯒꯤ ꯏꯆꯥꯒꯨꯝꯕꯅꯤ꯫ ꯀꯔꯤꯒꯤ ꯏꯀꯥꯏꯅꯤ ꯍꯥꯏꯒꯦ? ꯃꯁꯤꯁꯨ ꯃꯤꯑꯣꯏꯕ ꯑꯩꯈꯣꯏꯒꯤ ꯃꯆꯠꯅꯤ꯫" "ꯏꯟꯗꯣꯝꯆꯥ, ꯑꯩ..." "ꯌꯦꯡꯉꯣꯏ, ꯋꯥꯔꯛꯂꯕ ꯃꯇꯝꯗ ꯑꯆꯤꯛꯄ ꯃꯐꯝ ꯊꯤꯗꯨꯅ ꯄꯣꯊꯥꯕ ꯍꯥꯏꯕꯁꯤ ꯃꯁꯤꯁꯨ ꯃꯍꯧꯁꯥꯅꯤ꯫ ꯏꯅꯦꯝ ꯏꯀꯨꯒꯤ ꯃꯅꯤꯡ ꯊꯨꯡꯍꯟꯕ ꯉꯝꯗ꯭ꯔꯦ ꯍꯥꯏꯗꯅ ꯅꯗꯣꯝꯆꯥꯁꯨ ꯃꯐꯝ ꯑꯁꯤꯗ ꯂꯩꯔꯤꯕꯁꯤꯅꯤ꯫" ꯀꯔꯤꯒꯤꯅꯣ ꯈꯪꯗꯦ, ꯇꯝꯐꯥꯒꯤ ꯋꯥꯐꯝꯗꯣ ꯇꯥꯔꯒ ꯃꯥꯏꯅꯧꯕꯤ ꯅꯨꯡꯉꯥꯏꯇꯕ ꯈꯔ ꯐꯥꯎꯏ꯫ ꯄꯦꯟꯊꯣꯛꯄꯒꯤ ꯃꯃꯤ ꯎꯠꯇꯨꯅ ꯇꯝꯐꯥꯅꯁꯨ ꯃꯈꯥ ꯇꯥꯏ, "ꯅꯤꯟꯗꯥ ꯇꯧꯔꯨꯕꯗ ꯀꯥꯟꯅꯐꯝꯁꯨ ꯂꯩꯔꯣꯏ꯫ ꯁꯨꯃꯥꯏꯅ ꯁꯨꯝ ꯄꯦꯟꯊꯣꯛꯂꯒ ꯍꯤꯡꯕ ꯇꯥꯕꯅꯤ꯫" ꯀꯗꯣꯝꯗꯒꯤ ꯐꯥꯎꯔꯛꯄ ꯏꯍꯨꯜꯅꯣ? ꯏꯊꯥꯗꯤ ꯍꯦꯛ ꯊꯥꯖꯗ ꯃꯥꯏꯅꯧꯕꯤ ꯃꯥꯅꯁꯨ ꯍꯪꯂꯛꯏ, "ꯏꯗꯣꯝꯆꯥ, ꯉꯁꯤꯁꯨ ꯀꯀꯥꯅ ꯏꯗꯣꯝꯆꯥꯕꯨ ꯅꯨꯡꯁꯤꯅ ꯊꯝꯕ ꯉꯝꯃꯤꯀꯣ꯫ ꯃꯁꯤꯅꯤ ꯊꯃꯣꯏ ꯑꯅꯤꯒꯤ ꯑꯃꯠꯇ ꯑꯣꯏꯕ ꯃꯔꯤ ꯍꯥꯏꯕꯗꯣ꯫ ꯑꯩꯗꯤ ꯍꯟꯖꯤꯟ ꯍꯟꯖꯤꯟꯅ ꯂꯥꯏꯕꯛ ꯊꯤꯔꯕꯤ ꯅꯨꯄꯤ ꯑꯃꯈꯛꯅꯤ꯫ ꯑꯩꯒꯤ ꯑꯣꯏꯔꯤꯕ ꯐꯤꯕꯝ ꯑꯁꯤꯅ ꯃꯔꯝ ꯑꯣꯏꯔꯒ ꯑꯩ ꯌꯨꯝꯗ ꯍꯜꯂꯛꯇꯨꯅ ꯂꯩꯔꯕꯤ ꯅꯨꯄꯤ ꯑꯃꯈꯛꯅꯤ꯫ ꯍꯥꯏꯕꯗꯤ, ꯏꯟꯗꯣꯝꯆꯥ ꯀꯩ? ꯑꯍꯥꯟꯕ ꯏꯄꯨꯔꯣꯏꯕꯒ ꯑꯩ ꯈꯥꯏꯅꯗꯨꯅ ꯂꯩꯔꯦ꯫ ꯑꯣ, ꯏꯗꯣꯝꯆꯥꯒꯤ ꯍꯧꯈꯤꯕ ꯋꯥꯔꯤꯗꯤ ꯀꯀꯥꯅ ꯈꯪꯈꯤꯗꯕ꯭ꯔꯥ? ꯅꯨꯡꯁꯤꯕ ꯋꯥꯔꯤ ꯑꯣꯏꯔꯕ ꯃꯥꯜꯂꯤ꯫ ꯇꯝꯐꯥꯗꯣ ꯏꯔꯥ ꯆꯦꯟꯗꯨꯅ ꯋꯥꯔꯤꯗꯣ ꯃꯈꯥ ꯇꯥꯏ꯫ ꯀꯔꯤꯒꯤ ꯈꯪꯒꯅꯤ ꯍꯥꯏꯕꯒꯦ? ꯑꯩꯒꯤ ꯂꯨꯍꯣꯡꯕ ꯅꯨꯃꯤꯠꯇ ꯅꯪꯒꯤ ꯀꯀꯥꯁꯦ ꯑꯩꯒꯤ ꯗꯣꯂꯥꯏ ꯊꯥꯡꯕ ꯌꯥꯎꯔꯤꯕꯅꯤ꯫ ꯑꯗꯨꯗꯤ ꯏꯗꯣꯝꯆꯥꯒ ꯀꯀꯥꯒ ꯍꯥꯟꯅꯗꯒꯤ ꯍꯧꯅ ꯈꯪꯅꯕ? ꯀꯣꯂꯦꯖ ꯇꯝꯂꯤꯉꯩ ꯃꯇꯝꯗꯒꯤ ꯅꯪ ꯀꯀꯥꯒ ꯑꯩꯒ ꯈꯪꯅꯔꯛꯄꯅꯤ꯫ ꯑꯍꯜ ꯂꯃꯟꯁꯤꯡꯒꯤ ꯑꯄꯥꯝꯕ ꯃꯇꯨꯡ ꯏꯟꯅ ꯅꯪ ꯀꯀꯥꯕꯨ ꯑꯩꯅ ꯏꯟꯊꯣꯛꯇꯨꯅ ꯊꯝꯂꯝꯕꯅꯤ꯫ ꯂꯪꯖꯔꯨꯕ ꯄꯥꯞꯀꯤ ꯃꯍꯩꯅ ꯉꯁꯤꯗꯤ ꯏꯃꯤꯠꯇ ꯏꯆꯥ ꯎꯕ ꯉꯝꯗ ꯑꯩ ꯏꯄꯥꯝ ꯂꯝꯗꯝꯗꯨꯗ ꯑꯃꯨꯛ ꯍꯟꯅ ꯍꯜꯂꯛꯇꯨꯅ ꯂꯩꯈꯤꯕꯅꯤ꯫ ꯃꯇꯝꯗꯨ ꯐꯥꯎꯕ ꯀꯀꯥꯅ ꯏꯗꯣꯝꯆꯥꯕꯨ ꯉꯥꯏꯗꯨꯅ ꯂꯩꯔꯝꯕ꯭ꯔꯥ? ꯃꯇꯤꯛ ꯆꯥꯕ ꯃꯤꯁꯛ ꯑꯃ ꯑꯣꯏꯗꯨꯅ ꯃꯥꯅ ꯑꯩꯕꯨ ꯉꯥꯏꯗꯨꯅ ꯂꯩꯔꯝꯃꯤ꯫ ꯑꯍꯜ ꯂꯃꯟꯁꯤꯡꯒꯤ ꯃꯥꯌꯣꯛꯇ ꯂꯩꯔꯕꯅꯤꯅ ꯌꯨꯝꯗ ꯍꯟꯖꯤꯟꯕ ꯐꯥꯎ ꯉꯝꯗꯦ꯫ ꯃꯤꯔꯝꯁꯤꯗ ꯂꯩꯔꯤꯕꯁꯤꯅꯤ꯫ ꯑꯗꯨꯅ ꯏꯕꯦꯝꯃ, ꯑꯩꯅ ꯍꯥꯏꯅꯤꯡꯕꯗꯤ, ꯅꯨꯡꯁꯤꯕ ꯑꯃꯕꯨ ꯀꯩꯗꯧꯅꯨꯡꯗ ꯃꯤꯔꯥꯏꯒꯦ ꯈꯟꯒꯅꯨ꯫ ꯃꯗꯨꯒꯤ ꯄꯥꯞꯇꯤ ꯂꯥꯜꯂꯤꯕ ꯃꯤꯁꯛꯇꯨꯅ ꯁꯣꯏꯗꯅ ꯐꯪꯒꯅꯤ꯫ ꯃꯗꯨꯒꯤ ꯃꯩꯆꯥꯛꯇꯣ ꯑꯩꯈꯣꯏꯅ ꯊꯦꯡꯅꯗꯨꯅ ꯂꯥꯛꯈ꯭ꯔꯕꯅꯤ꯫ ꯑꯋꯥꯕ ꯃꯩꯆꯥꯛꯇꯣ ꯅꯈꯣꯏꯗ ꯅꯪꯍꯟꯕꯗꯤ ꯄꯥꯝꯗꯦ꯫ ꯃꯥꯏꯅꯧꯕꯤ ꯋꯥ ꯉꯥꯡꯗꯦ, ꯑꯥꯔꯊ ꯂꯩꯕ ꯃꯤꯠꯌꯦꯡ ꯑꯃꯗꯤ ꯇꯝꯐꯥ ꯃꯉꯣꯟꯗ ꯃꯨꯟꯅ ꯌꯦꯡꯂꯤ꯫ ꯃꯥꯏꯅꯧꯕꯤ ꯃꯥꯒꯤ ꯊꯧꯅꯥ ꯍꯥꯞꯄꯤꯕ ꯑꯣꯏꯅ ꯇꯝꯐꯥꯗꯣ ꯃꯣꯃꯣꯟ ꯅꯣꯛꯂꯒ, "ꯃꯤꯑꯣꯏꯕ ꯑꯩꯈꯣꯏꯒꯤ ꯄꯨꯟꯁꯤꯁꯦ ꯌꯥꯝꯅ ꯇꯦꯟꯕꯅꯤ꯫ ꯇꯦꯜꯂꯤꯉꯩ ꯃꯊꯛ ꯑꯁꯤꯗ ꯉꯁꯤ ꯍꯌꯦꯡꯁꯨ ꯇꯝꯕ ꯉꯝꯕ ꯅꯠꯇꯦ꯫ ꯅꯤꯡꯉꯝꯗꯕ ꯂꯥꯛꯇ꯭ꯔꯤꯉꯩ, ꯍꯤꯡꯂꯤꯉꯩ ꯃꯇꯝ ꯈꯔꯁꯤꯗꯅꯦ, ꯃꯣꯃꯣꯟ ꯅꯣꯛꯅ ꯍꯤꯡꯅꯕ ꯍꯣꯠꯅꯍꯧ꯫ ꯐꯔꯦ, ꯐꯔꯦ, ꯅꯪꯁꯨ ꯄꯣꯊꯥꯖꯔꯣ, ꯑꯩꯈꯣꯏꯁꯨ ꯄꯣꯊꯥꯅꯕ ꯇꯧꯔꯒꯦ꯫" ꯋꯥꯍꯩꯗꯣ ꯍꯥꯏꯔꯝꯂꯒ ꯇꯝꯐꯥꯗꯣ ꯀꯥꯗꯨꯗꯩ ꯊꯣꯛꯈ꯭ꯔꯦ꯫ ꯇꯝꯐꯥꯒꯤ ꯋꯥꯔꯤꯁꯤꯡꯗꯣ ꯇꯥꯔꯨꯔꯒ ꯃꯥꯏꯅꯧꯕꯤ ꯃꯥꯁꯨ ꯇꯝꯐꯥꯒꯤ ꯅꯨꯡꯉꯥꯏꯇꯕ ꯋꯥꯔꯤ ꯑꯗꯨꯗ ꯁꯔꯨꯛ ꯌꯥꯁꯤꯟꯅꯕ ꯍꯣꯠꯅꯔꯤ꯫ ꯐꯝꯂꯤꯕꯗꯨꯗꯒꯤ ꯍꯧꯒꯠꯂꯤ꯫ ꯊꯣꯡꯅꯥꯎ ꯃꯌꯥꯗꯨꯗ ꯆꯪꯁꯤꯟꯗꯨꯅ ꯊꯣꯡꯅꯥꯎ ꯑꯗꯨꯕꯨꯁꯨ ꯍꯥꯡꯉꯤ꯫ ꯂꯤꯔꯤ ꯁꯤꯠꯂꯤꯕ ꯃꯥꯂꯪꯒꯤ ꯇꯥꯟꯊꯥꯗ ꯃꯤꯀꯨꯞ ꯑꯃꯇꯪ ꯑꯣꯏꯔꯁꯨ ꯄꯣꯊꯥꯒꯦ ꯍꯥꯏꯅ ꯈꯟꯖꯕꯅꯤ꯫ ꯑꯗꯨꯕꯨ ꯃꯥꯏꯅꯧꯕꯤ ꯉꯝꯗꯦ꯫ ꯂꯥꯛꯂꯤꯕ ꯀꯣꯜ ꯑꯗꯨꯅ ꯅꯨꯄꯤ ꯃꯥꯒꯤ ꯑꯆꯤꯛꯄꯕꯨ ꯊꯨꯒꯥꯏꯈ꯭ꯔꯦ꯫ ꯑꯣꯛꯂꯔꯣꯏ ꯍꯥꯏꯅ ꯈꯟꯕꯅꯤ꯫ ꯂꯥꯏꯖꯒꯤ ꯀꯣꯜ ꯑꯣꯏꯔꯝꯕ ꯃꯔꯝꯅ ꯃꯗꯨꯁꯨ ꯑꯃꯨꯛ ꯅꯥꯊꯩꯕ ꯉꯝꯗꯦ꯫ ꯀꯣꯜꯗꯣ ꯍꯦꯛ ꯄꯥꯏꯈꯠꯄꯒ ꯂꯥꯏꯖꯒꯤ ꯅꯨꯡꯅꯥꯡꯂꯕ ꯈꯣꯟꯖꯦꯜꯗ ꯍꯪꯂꯛꯏ, "ꯃꯥꯏꯅꯧꯕꯤ, ꯃꯐꯝꯗꯨꯗ ꯂꯩꯔꯒ ꯑꯋꯥꯕꯕꯨ ꯀꯣꯛꯂꯕ꯭ꯔꯣ?" "ꯈꯪꯗꯦ ꯂꯥꯏꯖ, ꯍꯦꯟꯅ ꯋꯥꯕꯒꯨꯝ ꯇꯧꯔꯤ꯫ ꯃꯥꯏꯅꯧꯕꯤ, ꯃꯤꯒꯤ ꯃꯌꯨꯝꯗꯨꯗ ꯅꯪ ꯀꯌꯥꯝ ꯀꯨꯏꯅ ꯂꯣꯠꯇꯧꯔꯤꯒꯦ?" "ꯂꯥꯏꯖ, ꯑꯩꯁꯦ ꯃꯤꯔꯣꯠ ꯍꯥꯏꯕꯗꯨ ꯑꯣꯏꯔꯦꯀꯣ, ꯃꯗꯨꯁꯨ ꯃꯥꯒꯤꯗꯃꯛꯇ꯫" "ꯃꯥꯏꯅꯧꯕꯤ, ꯅꯪ ꯌꯨꯝꯗ ꯂꯥꯛꯑꯣ꯫ ꯅꯪꯅ ꯂꯥꯞꯅ ꯂꯩꯈꯤꯕꯁꯦ ꯑꯩ ꯌꯥꯝꯅ ꯅꯨꯡꯉꯥꯏꯇꯦ꯫" "ꯂꯥꯏꯖ, ꯅꯛꯅ ꯂꯩꯔꯤꯉꯩ ꯃꯤꯀꯨꯞꯇꯨꯗꯗꯤ ꯃꯥꯅ ꯏꯃꯥꯡꯗ ꯂꯦꯞꯂꯗ꯭ꯔꯥ ꯍꯥꯏꯅ ꯄꯥꯈꯠꯈꯤꯕꯅꯤ꯫ ꯑꯗꯨꯕꯨ ꯂꯥꯞꯅ ꯂꯩꯅꯔꯕ ꯃꯤꯀꯨꯞꯁꯤꯗꯗꯤ ꯃꯥ ꯑꯃꯨꯛ ꯍꯟꯅ ꯏꯃꯥꯡꯗ ꯂꯦꯞꯂꯔꯣꯏꯗ꯭ꯔꯥ ꯍꯥꯏꯅ ꯄꯥꯈꯠꯄ ꯐꯥꯎꯔꯛꯏ꯫" "ꯃꯥꯏꯅꯧꯕꯤ, ꯅꯪ ꯀꯞꯂꯕ꯭ꯔꯥ?" ꯀꯞꯂꯕ꯭ꯔꯥ ꯅꯠꯇꯦ, ꯃꯥꯏꯅꯧꯕꯤ ꯃꯥꯗꯤ ꯀꯞꯂꯕꯅꯤ꯫ ꯄꯛꯆꯕ꯭ꯔꯥ ꯌꯦꯡꯉꯨ, ꯄꯤꯅꯧꯕꯤ ꯀꯞꯆꯦꯠꯄꯤ ꯃꯥꯅꯁꯨ꯫ ꯀꯩꯝꯇ ꯍꯦꯛ ꯇꯧꯗꯕ ꯁꯥꯗꯨꯅ ꯈꯨꯝꯂꯛꯏ꯫ "ꯀꯞꯇꯦꯗ, ꯑꯩꯗꯤ ꯀꯩꯒꯤ ꯀꯞꯇꯣꯏꯅꯣ? ꯃꯥꯒꯤꯗꯃꯛꯇ ꯑꯩꯕꯨ ꯀꯞꯈꯤꯕ ꯌꯥꯎꯕ꯭ꯔꯅꯦ?" ꯂꯣꯜꯂꯤꯕꯁꯤ ꯆꯣꯏꯔꯣꯜꯅꯤ ꯍꯥꯏꯕ ꯂꯥꯏꯖ ꯃꯥꯅꯁꯨ ꯈꯪꯕ ꯃꯔꯝꯅ ꯃꯇꯥ ꯑꯁꯤꯕꯨ ꯊꯦꯝꯖꯤꯟꯅꯕ ꯍꯣꯠꯅꯔꯛꯏ꯫ "ꯃꯥꯏꯅꯧꯕꯤ, ꯃꯇꯝ ꯈꯔꯗꯤ ꯌꯦꯡꯈꯤꯁꯤ꯫" "ꯀꯩꯅꯣ ꯅꯪꯅ ꯑꯃꯨꯛ ꯌꯦꯡꯈꯤꯗꯣꯏꯁꯦ?" "ꯃꯥꯅ ꯅꯪꯕꯨ ꯇꯁꯦꯡꯅꯃꯛ ꯅꯨꯡꯁꯤꯕꯤꯕꯃꯛꯇ ꯑꯣꯏꯔꯗꯤ ꯃꯥ ꯃꯐꯝꯗꯨꯗ ꯁꯣꯏꯗꯅ ꯂꯥꯛꯀꯅꯤ꯫" "ꯃꯐꯝꯁꯤꯗ ꯃꯥꯕꯨ ꯂꯥꯛꯈꯤꯒꯗ꯭ꯔꯥ?" "ꯃꯥꯏꯅꯧꯕꯤ, ꯀꯅꯥ ꯑꯃꯅ ꯎꯕ ꯉꯝꯗ꯭ꯔꯕꯁꯨ ꯅꯪꯒꯤ ꯊꯃꯣꯏꯗ ꯐꯥꯎꯔꯤꯕ ꯏꯍꯨꯜ ꯄꯨꯝꯕ ꯑꯩꯅꯗꯤ ꯃꯌꯦꯛ ꯂꯥꯅ ꯎꯕ ꯉꯝꯃꯤ꯫ ꯍꯧꯖꯤꯛꯁꯨ ꯅꯪ ꯃꯥꯒꯤ ꯋꯥꯈꯜ ꯀꯥꯎꯕ ꯉꯝꯗ꯭ꯔꯤ, ꯅꯠꯇ꯭ꯔꯥ?" "ꯂꯥꯏꯖ꯫" "ꯃꯥꯏꯅꯧꯕꯤ, ꯀꯔꯤꯒꯤ ꯃꯤꯈꯤꯊꯤ ꯑꯣꯏꯔꯤꯕꯅꯣ? ꯅꯪꯒꯤ ꯅꯨꯡꯁꯤꯕꯕꯨ ꯃꯤꯉꯣꯟꯗ ꯂꯥꯏꯅ ꯁꯤꯟꯅ ꯊꯣꯛꯂꯤꯕ ꯀꯩꯒꯤꯅꯣ?" "ꯂꯥꯏꯖ, ꯑꯩ ꯃꯥꯕꯨ ꯅꯨꯡꯁꯤ, ꯑꯗꯨꯕꯨ ꯑꯩ ꯃꯥꯒ ꯍꯤꯡꯃꯤꯟꯅꯕꯗꯤ ꯉꯝꯂꯣꯏ꯫" "ꯑꯗꯨꯗꯤ ꯐꯔꯦ, ꯃꯥꯒꯤ ꯋꯥꯈꯜ ꯀꯥꯎꯊꯣꯛꯄ ꯉꯝꯅꯕ ꯅꯪ ꯅꯨꯄꯥ ꯑꯃꯒꯅꯦ ꯃꯔꯤ ꯂꯩꯅꯔꯣ, ꯃꯗꯨ ꯑꯩꯅ ꯁꯤꯜꯂꯒꯦ꯫" "ꯂꯥꯏꯖ꯫" "ꯃꯥꯏꯅꯧꯕꯤ, ꯄ꯭ꯂꯤꯖ, ꯑꯩꯅ ꯍꯥꯏꯕꯁꯦ ꯍꯟꯗꯛꯇꯤ ꯅꯪ ꯌꯥꯗꯦ ꯍꯥꯏꯔꯅꯨ꯫ ꯃꯁꯤꯃꯇꯪꯗꯤ ꯅꯪꯅ ꯌꯥꯕꯤꯔꯣ꯫" "ꯂꯥꯏꯖ, ꯃꯗꯨ ꯑꯩ ꯄꯥꯝꯗꯦ꯫" "ꯑꯗꯨꯗꯤ ꯅꯪꯅ ꯄꯥꯝꯃꯤꯁꯦ ꯀꯩꯅꯣ?" "ꯅꯥꯏꯇꯣꯝ ꯑꯣꯏꯅ ꯍꯤꯡꯕ꯫" "ꯃꯥꯏꯅꯧꯕꯤ, ꯅꯪꯒꯤ ꯈꯟꯕꯗ ꯑꯩꯅ ꯌꯥꯝ ꯋꯥꯏ꯫ ꯅꯁꯥ ꯈꯛꯀꯤ ꯑꯄꯥꯝꯕꯗꯨꯅ ꯅꯪꯕꯨ ꯇꯨꯡ ꯀꯣꯏꯅ ꯆꯠꯄ ꯌꯥꯒꯗ꯭ꯔꯣ? ꯏꯃꯥ ꯂꯩꯔꯤ, ꯕꯕꯥꯁꯨ ꯂꯩꯔꯤ, ꯊꯣꯏꯕꯤꯁꯨ ꯂꯩꯔꯤ꯫ ꯃꯣꯏꯒꯤꯗꯃꯛꯇꯗꯤ ꯅꯪ ꯀꯔꯤꯝꯇ ꯈꯟꯗ꯭ꯔꯕꯣ?" ꯀꯗꯣꯝꯗꯒꯤ ꯍꯨꯝꯂꯛꯄ ꯅꯣꯡꯂꯩꯅꯣ? ꯀꯞꯂꯤꯕꯗꯣ ꯃꯈꯣꯟ ꯊꯣꯛꯂꯛꯂꯦ꯫ ꯈꯣꯟꯖꯦꯜ ꯑꯗꯨꯁꯨ ꯅꯤꯛꯂꯦ꯫ "ꯀꯞꯂꯣꯏꯒꯦ ꯈꯟꯕꯁꯦ ꯅꯣꯏꯅ ꯍꯦꯛꯇ ꯉꯝꯍꯟꯗ꯭ꯔꯤ ꯀꯩꯒꯤꯅꯣ? ꯅꯨꯡꯁꯤꯕꯁꯨ ꯃꯥꯅ ꯍꯧꯔꯒ ꯀꯥꯏꯅꯕꯁꯨ ꯃꯥꯅ ꯇꯝꯕꯤꯕ꯫ ꯃꯣꯃꯣꯟꯁꯨ ꯃꯥꯅ ꯅꯣꯛꯍꯜꯂꯒ ꯄꯤꯔꯥꯡꯁꯨ ꯃꯥꯅ ꯑꯃꯨꯛ ꯇꯥꯍꯟꯕ꯫ ꯃꯥꯕꯨ ꯎꯗꯅꯕ ꯂꯣꯠꯂꯒ ꯃꯥꯕꯨ ꯍꯦꯟꯅ ꯎꯅꯤꯡꯕ ꯐꯥꯎꯕ꯫ ꯃꯥꯕꯨ ꯀꯥꯎꯒꯦ ꯍꯣꯠꯅꯔꯒ ꯃꯥꯒꯤ ꯋꯥꯈꯜꯗ ꯈꯟꯗꯨꯅ ꯂꯩꯕ꯫ ꯃꯥꯅ ꯑꯩꯕꯨ ꯑꯁꯨꯛ ꯌꯥꯝ ꯑꯣꯜꯂꯤꯁꯦ ꯀꯩꯒꯤꯅꯣ? ꯃꯥꯒꯤ ꯈꯣꯟꯖꯦꯜ ꯇꯥꯗꯕ ꯀꯨꯏꯔꯦ꯫ ꯃꯥꯒꯤ ꯃꯁꯛ ꯎꯈꯤꯗꯕꯁꯨ ꯀꯨꯏꯔꯦ꯫ ꯑꯩꯅ ꯃꯥꯕꯨ ꯎꯅꯤꯡꯕ ꯐꯥꯎꯔꯤꯕꯁꯤꯕꯨ ꯃꯥꯅꯗꯤ ꯀꯔꯤꯝꯇ ꯈꯟꯗꯕ꯭ꯔꯥ? ꯃꯥꯅ ꯑꯩꯒꯤ ꯏꯅꯥꯛꯇ ꯂꯥꯛꯇ꯭ꯔꯤꯕ ꯀꯩꯒꯤꯅꯣ? ꯃꯥꯅ ꯑꯩꯒꯤ ꯏꯃꯥꯡꯗ ꯂꯦꯞꯇ꯭ꯔꯤ ꯀꯩꯒꯤꯅꯣ? ꯃꯁꯤꯅ ꯇꯥꯛꯄꯗꯤ ꯃꯥꯅ ꯑꯩꯕꯨ ꯅꯨꯡꯁꯤꯔꯦ ꯍꯥꯏꯕ ꯅꯠꯇ꯭ꯔꯣ? ꯍꯦꯟꯅ ꯅꯨꯡꯁꯤꯔꯨꯕ ꯑꯩꯇꯅ ꯋꯥꯖꯍꯧꯕꯅꯤ꯫ ꯍꯦꯟꯅ ꯈꯟꯖꯔꯨꯕ ꯑꯩꯇꯅ ꯀꯞꯆꯍꯧꯕꯅꯤ꯫ ꯄꯥꯝꯖꯔꯨꯕ ꯑꯩꯇꯅ ꯏꯔꯥꯜ ꯑꯣꯏꯖꯍꯧꯕꯅꯤ꯫ ꯑꯩ ꯀꯩꯁꯨ ꯈꯟꯗꯦ꯫ ꯋꯥꯔꯧꯕꯁꯨ ꯂꯩꯇꯦ꯫ ꯑꯩ ꯀꯩꯝꯇ ꯈꯟꯗꯦ꯫ ꯃꯥꯏꯅꯧꯕꯤ, ꯅꯪ ꯌꯥꯝ ꯍꯦꯟꯖꯟꯅ ꯈꯟꯖꯤꯜꯂ ꯃꯥꯜꯂꯦ꯫ ꯇꯥꯕ꯭ꯔꯣ ꯃꯥꯏꯅꯧꯕꯤ? ꯃꯥꯏꯅꯧꯕꯤ꯫ ꯉꯥꯏꯍꯥꯛꯇꯪꯒꯤ ꯋꯥꯈꯜ ꯑꯗꯨꯅ ꯃꯔꯝ ꯑꯣꯏꯔꯒ ꯍꯦꯟꯖꯟꯕ ꯋꯥꯍꯩ ꯀꯌꯥ ꯑꯃ ꯍꯥꯏꯈ꯭ꯔꯦ ꯍꯥꯏꯕꯁꯤ ꯃꯥꯏꯅꯧꯕꯤ ꯍꯧꯖꯤꯛꯇꯗ ꯒ꯭ꯌꯥꯟ ꯇꯥꯔꯛꯂꯤ꯫ ꯏꯀꯥꯏꯕ ꯐꯥꯎꯏ, ꯃꯤꯄꯥꯏꯕꯁꯨ ꯐꯥꯎꯏ꯫ ꯏꯀꯥꯏ ꯈꯪꯗꯕꯤꯅꯤ ꯍꯥꯏꯅ ꯈꯜꯂꯝꯒꯗ꯭ꯔꯥ? ꯇꯧꯉꯝꯕꯤ ꯑꯃ ꯑꯣꯏꯅ ꯎꯔꯝꯂꯗ꯭ꯔꯥ? ꯃꯥꯏꯅꯧꯕꯤ ꯃꯥꯒꯤ ꯍꯦꯟꯖꯟꯕ ꯋꯥꯈꯜꯅ ꯃꯇꯥ ꯂꯥꯏꯖꯗ ꯐꯥꯎꯕ ꯏꯀꯥꯏꯕ ꯐꯥꯎꯈ꯭ꯔ ꯃꯥꯜꯂꯦ꯫ ꯍꯣꯏ ꯃꯥꯏ, ꯀꯔꯤꯝꯇ ꯍꯥꯏꯗ ꯀꯣꯜ ꯑꯗꯨꯁꯨ ꯀꯛꯈ꯭ꯔꯦ꯫ ꯑꯃꯨꯛ ꯍꯟꯖꯤꯟꯅ ꯇꯧꯁꯤꯜꯂꯕꯁꯨ ꯄꯥꯏꯔꯛꯂꯔꯣꯏ ꯈꯪꯕ ꯃꯔꯝꯅ ꯂꯥꯏꯖꯁꯨ ꯃꯈꯥ ꯇꯥꯅ ꯇꯧꯔꯛꯇ꯭ꯔꯦ꯫ ꯅꯨꯡꯁꯤ ꯋꯥꯈꯜꯗ ꯉꯥꯎꯔꯕꯤ ꯅꯨꯄꯤꯗꯣ ꯑꯉꯥꯎꯕꯤ ꯑꯃꯒ ꯄꯥꯡꯈꯛ ꯑꯣꯏ ꯊꯣꯡꯅꯥꯎ ꯃꯄꯥꯟ ꯑꯗꯨꯗ ꯂꯦꯞꯇꯨꯅ ꯃꯥ ꯇꯨꯃꯤꯟꯅ ꯀꯞꯆꯔꯤ꯫ ꯀꯥꯏꯔꯕ ꯊꯃꯣꯏꯒꯤ ꯄꯥꯎꯗꯝꯅꯤ꯫ ꯃꯆꯤꯟꯗ ꯇꯞꯅ ꯁꯣꯟꯖꯩ, "ꯂꯥꯛꯂꯔꯣꯏꯗ꯭ꯔꯥ? ꯂꯦꯞꯂꯔꯣꯏꯗ꯭ꯔꯥ ꯅꯪ ꯑꯩꯒꯤ ꯃꯥꯡꯗ?" ꯑꯊꯦꯡꯕ ꯑꯍꯤꯡꯒꯤ ꯃꯇꯝꯅꯤ꯫ ꯆꯠꯂꯤꯕ ꯃꯐꯝꯗꯣ ꯀꯗꯥꯏꯗꯅꯣ ꯍꯥꯏꯕ ꯈꯪꯗꯦ꯫ ꯅꯨꯡꯁꯤꯠꯁꯨ ꯌꯥꯝ ꯀꯟꯅ ꯁꯤꯠꯂꯤ꯫ ꯃꯁꯥ ꯄꯨꯝꯕ ꯇꯥꯁꯤꯟꯖ ꯅꯨꯡꯁꯤꯠ ꯃꯔꯛ ꯑꯗꯨꯗ ꯃꯥꯏꯅꯧꯕꯤ ꯌꯥꯝ ꯇꯞꯅ ꯆꯠꯂꯤ꯫ ꯅꯨꯡꯁꯤꯠ ꯑꯗꯨꯅ ꯃꯔꯝ ꯑꯣꯏꯔꯒ ꯇꯦꯛꯂꯕ ꯎꯁꯥ ꯃꯆꯥ ꯑꯃꯅ ꯃꯥꯏꯅꯧꯕꯤ ꯃꯥꯒꯤ ꯃꯄꯥ ꯆꯞ ꯆꯥꯅ ꯇꯥꯔꯛꯈꯤꯕꯅꯤ꯫ ꯈꯣꯡꯂꯩ ꯊꯨꯅ ꯆꯦꯟꯊꯣꯛꯄꯒꯤ ꯃꯍꯨꯠ ꯃꯥꯏꯅꯧꯕꯤ ꯃꯃꯤꯠ ꯎꯏꯁꯤꯟꯗꯨꯅ ꯈꯥꯡꯉꯤ꯫ ꯑꯗꯨꯕꯨ ꯃꯤꯀꯨꯞꯁꯤꯗꯁꯨ ꯁꯛꯂꯣꯠꯄ ꯅꯨꯄꯥꯗꯨꯅ ꯃꯥꯏꯅꯧꯕꯤ ꯃꯥꯕꯨ ꯀꯟꯈ꯭ꯔꯦ꯫ ꯃꯥꯏꯅꯧꯕꯤ ꯏꯇꯞ ꯇꯞꯅ ꯎꯏꯁꯤꯟꯗꯨꯅ ꯂꯩꯔꯤꯕ ꯃꯃꯤꯠ ꯑꯗꯨ ꯄꯥꯡꯂꯛꯏ꯫ ꯃꯁꯛ ꯂꯨꯞꯄ ꯅꯨꯄꯥꯗꯨꯁꯨ ꯅꯨꯄꯤ ꯑꯁꯤꯒꯤ ꯃꯤꯠꯃꯥꯡꯗ ꯂꯦꯞꯇꯨꯅ ꯂꯩꯔꯝꯃꯤ꯫ ꯅꯨꯄꯥ ꯑꯁꯤꯒꯤ ꯃꯃꯤꯠꯇ ꯃꯥꯏꯅꯧꯕꯤ ꯌꯥꯝ ꯃꯨꯟꯅ ꯌꯦꯡꯉꯤ꯫ ꯃꯤꯠꯃꯥꯡꯗ ꯂꯦꯞꯂꯤꯕ ꯅꯨꯄꯥ ꯑꯁꯤ ꯃꯩꯇꯩ ꯃꯆꯥ ꯑꯃꯅꯤ ꯍꯥꯏꯕꯗꯤ ꯃꯥꯏꯅꯧꯕꯤ ꯃꯥꯅ ꯈꯪꯕ ꯉꯝꯃꯤ꯫ ꯅꯨꯡꯁꯤꯠ ꯃꯔꯛ ꯑꯣꯏꯕꯅ ꯐꯖꯅ ꯍꯦꯛ ꯎꯁꯤꯟꯕꯁꯨ ꯉꯝꯗꯦ꯫ ꯋꯥꯍꯩ ꯑꯃꯠꯇꯁꯨ ꯍꯥꯏꯔꯝꯗꯅ ꯅꯨꯄꯥꯗꯨꯁꯨ ꯇꯍꯥꯅ ꯆꯠꯈꯤꯅꯕ ꯍꯣꯠꯅꯩ꯫ ꯉꯁꯤꯒꯤ ꯃꯤꯀꯨꯞ ꯑꯁꯤꯗꯗꯤ ꯃꯥꯏꯅꯧꯕꯤ ꯃꯥꯅ ꯈꯥꯝꯂꯛꯏ꯫ "ꯑꯃꯨꯛꯇ ꯉꯥꯏꯕꯤꯈꯣꯕ꯫" ꯅꯨꯄꯥꯗꯨ ꯆꯞ ꯂꯦꯞꯄꯤ, ꯇꯨꯡ ꯍꯟꯅꯗꯤ ꯌꯦꯡꯂꯛꯇꯦ꯫ ꯆꯤꯡꯅꯔꯤꯕ ꯑꯗꯨ ꯀꯣꯛꯍꯜꯂꯒꯦ ꯈꯜꯂꯗꯨꯅ ꯃꯥꯏꯅꯧꯕꯤ ꯃꯈꯥ ꯇꯥꯅ ꯍꯪꯉꯤ, "ꯅꯪ ꯃꯩꯇꯩꯔꯥ? ꯅꯠꯇ꯭ꯔꯒꯅ?" "ꯑꯩ ꯆꯠꯂꯒꯦ꯫" ꯅꯨꯄꯥꯁꯤꯒꯤ ꯄꯥꯎꯈꯨꯝꯁꯦ ꯇꯥꯔꯒ ꯃꯥꯏꯅꯧꯕꯤ ꯃꯃꯤꯠ ꯂꯪꯈꯠꯂꯤ꯫ ꯁꯛꯂꯣꯠꯄ ꯅꯨꯄꯥ ꯑꯗꯨꯅꯁꯨ ꯃꯈꯥ ꯇꯥꯅ ꯑꯃꯨꯛ, "ꯅꯪ ꯑꯩꯕꯨ ꯈꯪꯅꯤꯡꯕ꯭ꯔꯥ?" ꯋꯥꯍꯩꯗꯨꯃ ꯍꯥꯏꯔꯒ ꯎꯞꯂꯤꯕ ꯇꯨꯄꯤ ꯑꯗꯨ ꯂꯧꯊꯣꯛꯏ, ꯑꯗꯨꯒ ꯃꯥꯛꯁ ꯑꯗꯨꯁꯨ ꯂꯧꯊꯣꯛꯏ꯫ ꯑꯔꯣꯠꯄ ꯍꯥꯏꯕꯗꯨ ꯂꯩꯇ ꯃꯥꯏꯅꯧꯕꯤ ꯃꯉꯣꯟꯗ ꯃꯥꯏ ꯂꯩꯁꯤꯜꯂꯛꯏ꯫ ꯑꯍꯤꯡ ꯇꯨꯝꯂꯛꯇꯕ ꯌꯥꯝꯅ ꯀꯨꯏꯔꯛꯂꯦ꯫ ꯅꯝꯐꯨ ꯁꯥꯐꯨꯗ ꯇꯨꯝꯁꯤꯟꯅꯕ ꯍꯣꯠꯅꯕꯅꯤ꯫ ꯃꯤꯀꯨꯞ ꯑꯃ ꯍꯦꯛꯇ ꯇꯨꯝꯊꯕꯒ ꯅꯨꯡꯉꯥꯏꯇꯕ ꯃꯪ ꯑꯃ ꯍꯥꯟꯅ ꯍꯦꯛꯇ ꯎꯅꯔꯤ꯫ ꯃꯃꯥꯏ ꯃꯃꯤꯠꯇꯣ ꯍꯨꯃꯥꯡꯅ ꯄꯨꯝꯆꯣꯠ ꯆꯣꯠꯂꯤ꯫ ꯃꯥꯏꯅꯧꯕꯤ ꯊꯨꯅ ꯃꯃꯤꯠ ꯄꯥꯡꯉꯤ꯫ ꯃꯥꯂꯪꯒꯤ ꯏꯄꯥꯛ ꯑꯃꯗ ꯂꯩꯕꯒꯨꯝ ꯃꯁꯥꯗꯣ ꯏꯇꯥꯎ ꯇꯥꯎꯅ ꯎꯏ꯫ ꯁꯣꯔꯗꯣ ꯃꯅꯤꯡ ꯃꯃꯥꯡ ꯁꯝꯅꯗꯦ꯫ ꯔꯨꯝꯗꯨꯒꯤ ꯃꯊꯛ ꯃꯈꯥ ꯑꯀꯣꯏꯕꯗ ꯀꯣꯏꯌꯦꯡ ꯑꯃꯨꯛ ꯌꯦꯡꯗꯨꯅ ꯂꯩ꯫ ꯃꯁꯥꯗ ꯑꯀꯤꯕ ꯑꯃ ꯂꯩꯈ꯭ꯔꯕꯅꯤ꯫ ꯇꯨꯝꯊꯧ ꯍꯥꯏꯕ ꯌꯥꯒꯗꯕ ꯅꯠꯇꯦ꯫ ꯅꯥꯀꯟꯗ ꯂꯩꯔꯤꯕ ꯃꯣꯕꯥꯏꯜꯗꯣ ꯄꯥꯏꯈꯠꯇꯨꯅ ꯉꯥꯏꯍꯥꯛ ꯑꯃꯨꯛ ꯃꯦꯠꯅꯕ ꯍꯣꯠꯅꯩ꯫ ꯀꯥ ꯍꯦꯟꯅ ꯊꯦꯡꯕ ꯃꯇꯝ ꯑꯣꯏꯗ꯭ꯔꯤ꯫ ꯅꯣꯡꯌꯥꯏ ꯑꯍꯤꯡ ꯂꯥꯟꯊꯈꯤꯕꯗ ꯃꯉꯥꯏꯔꯤ꯫ ꯀꯗꯣꯝꯗꯒꯤ ꯍꯨꯝꯂꯛꯄ ꯅꯣꯡꯂꯩꯅꯣ? ꯑꯍꯤꯡ ꯅꯣꯡꯌꯥꯏ ꯑꯁꯤꯗ ꯂꯥꯏꯖꯒꯤ ꯀꯣꯜ ꯑꯃ ꯄꯥꯏꯁꯤꯜꯂꯛꯏ꯫ ꯃꯥꯏꯅꯧꯕꯤ ꯏꯈꯪ ꯈꯪꯅ ꯃꯣꯕꯥꯏꯜꯒꯤ ꯁ꯭ꯀ꯭ꯔꯤꯟ ꯑꯗꯨꯗ ꯌꯦꯡꯉꯤ, ꯑꯗꯨꯒ ꯀꯣꯜ ꯑꯗꯨꯕꯨꯁꯨ ꯄꯥꯏꯈꯠꯂꯤ꯫ ꯁꯣꯟꯊꯔꯕ ꯋꯥꯍꯩꯅ ꯃꯥꯡ ꯊꯥꯗꯨꯅ ꯂꯥꯏꯖꯅ, "ꯃꯥꯏꯅꯧꯕꯤ, ꯇꯨꯝꯊꯕ ꯌꯥꯗ꯭ꯔꯕꯣ? ꯀꯩꯗꯧꯔꯦ? ꯋꯥꯆꯦꯞꯇ ꯑꯃꯨꯛ ꯑꯣꯟꯂꯥꯛꯑꯗꯤ?" "ꯂꯥꯏꯖ, ꯀꯨꯏꯔꯦꯗ ꯃꯄꯨꯡ ꯐꯥꯅ ꯇꯨꯝꯈꯤꯗꯕ ꯑꯩꯗꯤ꯫" "ꯃꯥꯏꯅꯧꯕꯤ, ꯍꯥꯟꯅꯒꯤ ꯄꯨꯟꯁꯤꯗ ꯅꯪ ꯑꯃꯨꯛꯇ ꯂꯥꯛꯂꯣꯕ, ꯅꯪꯕꯨ ꯀꯃꯥꯏꯅ ꯇꯧꯗꯣꯏꯅꯣ?" ꯍꯪꯂꯤꯕ ꯋꯥꯍꯪ ꯑꯗꯨꯒꯤ ꯇꯥꯏꯑꯣꯟꯅꯕꯗ ꯃꯥꯏꯅꯧꯕꯤ ꯆꯣꯔꯣꯜ ꯂꯣꯜꯂꯤ꯫ "ꯃꯥꯕꯨ ꯊꯥꯖꯅ, ꯃꯥꯕꯨ ꯑꯗꯨꯛꯀꯤ ꯃꯇꯤꯛ ꯊꯥꯖꯅ ꯄꯤꯈꯤꯕꯅꯤ ꯃꯐꯝꯗ ꯑꯩꯒꯤ ꯊꯥꯖꯕ꯫" "ꯃꯥꯏꯅꯧꯕꯤ, ꯈꯜꯂꯨꯔꯅꯨꯕ, ꯅꯤꯡꯁꯤꯡꯂꯨꯔꯅꯨ, ꯀꯥꯎꯊꯣꯛꯂꯣ꯫" "ꯑꯋꯥꯕ ꯄꯨꯝꯕ ꯀꯥꯎꯊꯣꯛꯂꯒ ꯅꯨꯡꯉꯥꯏꯕ ꯐꯪꯕ꯭ꯔꯥ? ꯃꯗꯨ ꯑꯣꯏꯔꯒꯗꯤ ꯑꯋꯥꯕ ꯃꯥꯒꯤ ꯃꯍꯨꯟ ꯊꯣꯛ ꯂꯩꯔꯤꯕ꯭ꯔꯥ? ꯅꯨꯄꯤ ꯂꯩꯔꯕ ꯅꯨꯄꯥ ꯑꯃꯅ ꯀꯌꯥꯝ ꯀꯨꯏꯅ ꯉꯥꯎꯔꯨꯅꯤ ꯍꯥꯏꯕꯒꯦ? ꯆꯦꯛꯇ ꯆꯦꯛꯁꯤꯜꯂꯕ ꯃꯇꯝꯗ ꯅꯨꯄꯤꯗꯨꯒꯅꯦ ꯂꯣꯏꯅꯅ ꯑꯗꯨꯝ ꯂꯩꯈꯤꯅꯤ꯫" "ꯂꯥꯏꯖ, ꯑꯩꯈꯛ ꯅꯠꯇꯅ ꯅꯈꯣꯏꯁꯨ ꯃꯉꯣꯟꯗ ꯊꯥꯖꯈꯤꯕ ꯅꯠꯇ꯭ꯔꯥ?" "ꯍꯣꯏ, ꯊꯥꯖꯈꯤ꯫ ꯃꯥꯒꯤ ꯃꯑꯣꯡ ꯃꯇꯧ, ꯋꯥꯉꯥꯡ ꯁꯉꯥꯡ ꯈꯨꯗꯤꯡꯃꯛ ꯂꯣꯏꯅ ꯊꯥꯖꯈꯤ꯫ ꯑꯗꯨꯕꯨ ꯃꯥꯅ ꯅꯝꯊꯥꯛ ꯇꯧꯕꯤꯔꯝꯂꯦ꯫ ꯅꯪ ꯁꯣꯟꯊꯗꯨꯅ ꯂꯩꯕꯒꯤ ꯃꯇꯝ ꯅꯠꯇꯦ꯫ ꯅꯪ ꯒ꯭ꯌꯥꯟ ꯇꯥꯔꯣꯕ, ꯃꯥꯏꯅꯧꯕꯤ꯫" ꯂꯥꯏꯖꯥ, ꯅꯨꯄꯤ ꯑꯣꯏꯕꯤ ꯑꯩꯈꯣꯏꯒꯤ ꯃꯄꯣꯛꯁꯦ ꯀꯌꯥꯗ ꯇꯣꯜꯂꯤꯕ꯫ ꯇꯣꯜꯂꯤ ꯍꯥꯏꯔꯤꯕꯒꯤ ꯃꯔꯝꯁꯨ ꯅꯨꯄꯤ ꯑꯩꯈꯣꯏꯗꯅ ꯈꯪꯒꯅꯤ꯫ ꯃꯥꯏꯅꯧꯕꯤ, ꯃꯤꯔꯝꯗꯨꯗ ꯀꯨꯏꯅ ꯂꯩꯔꯅꯨ, ꯅꯪ ꯂꯥꯛꯅꯕ ꯇꯧꯔꯣ꯫ ꯈꯔ ꯂꯩꯔꯗꯤ ꯊꯣꯏꯕꯤꯁꯨ ꯑꯦꯛꯖꯥꯝ ꯊꯥꯒꯦ ꯍꯥꯏꯔꯛꯂꯅꯤ꯫ ꯑꯩꯅ ꯃꯐꯝꯁꯤꯗ ꯂꯩꯔꯤꯕꯁꯦ ꯀꯩꯒꯤꯅꯣ? ꯑꯩꯅ ꯁꯤꯗ ꯂꯥꯛꯂꯤꯕꯁꯤꯕꯨ ꯀꯩꯒꯤꯅꯣ? ꯋꯥꯍꯩꯁꯤꯃ ꯍꯥꯏꯅꯕ ꯍꯣꯠꯅꯕꯗ ꯑꯩꯅ ꯄꯤꯔꯥꯡ ꯏꯍꯧꯔꯤꯕꯅ ꯀꯔꯤꯒꯤ? ꯅꯨꯡꯉꯥꯏꯇꯦ, ꯇꯁꯦꯡꯅ ꯅꯨꯡꯉꯥꯏꯇꯦ꯫ ꯅꯪꯅ ꯂꯨꯅ ꯇꯤꯟꯅꯖꯕꯤ ꯃꯇꯥ ꯑꯃꯅ ꯑꯁꯤꯒꯨꯝꯕ ꯐꯤꯕꯝ ꯑꯃꯗ ꯂꯥꯛꯄ ꯍꯥꯏꯕꯁꯤ ꯂꯥꯏꯖꯥꯗ ꯇꯁꯦꯡꯅ ꯅꯨꯡꯉꯥꯏꯇꯦ꯫ ꯂꯥꯏꯖꯥ ꯃꯁꯥꯃꯛꯁꯨ ꯃꯔꯥꯜ ꯂꯩꯔꯕ ꯑꯃꯒꯨꯝ ꯃꯁꯥꯗ ꯃꯔꯥꯜ ꯊꯪꯖꯤꯟꯅꯕ ꯍꯣꯠꯅꯩ꯫ ꯃꯥꯏꯅꯧꯕꯤ, ꯑꯩ ꯅꯉꯣꯟꯗ ꯌꯥꯝ ꯂꯥꯟꯈ꯭ꯔꯦ꯫ ꯃꯄꯥꯟ ꯊꯣꯡꯒꯤ ꯑꯣꯏꯕ ꯁꯛꯇꯝ ꯈꯛꯇꯃꯛ ꯌꯦꯡꯗꯨꯅ ꯑꯩꯅꯁꯨ ꯃꯥꯕꯨ ꯊꯥꯖꯈꯤꯕꯅꯤ꯫ ꯂꯥꯏꯖꯥ, ꯑꯗꯨꯝꯅ ꯍꯥꯏꯒꯅꯨ, ꯑꯩ ꯅꯨꯡꯉꯥꯏꯇꯦ꯫ ꯑꯩ ꯏꯁꯥꯒꯤ ꯑꯁꯣꯏꯕꯗꯤ ꯑꯩ ꯑꯗꯨꯝ ꯑꯣꯏꯖꯒꯦ꯫ ꯑꯩ ꯀꯅꯥꯕꯨꯁꯨ ꯆꯦꯟꯍꯜꯂꯣꯏ꯫ ꯃꯥꯕꯨ ꯊꯥꯖꯕ ꯍꯦꯟꯃꯟꯈꯤꯕꯅ ꯅꯨꯄꯤ ꯂꯩꯔꯦ ꯈꯪꯂꯐꯥꯎ ꯑꯩꯈꯣꯏꯅ ꯃꯥꯒꯤ ꯃꯥꯏꯀꯩꯗ ꯂꯦꯞꯈꯤꯕꯅꯤ꯫ ꯂꯥꯏꯖꯥ, ꯑꯩꯒꯤꯗꯃꯛꯇ ꯉꯁꯤꯗꯤ ꯅꯪꯁꯨ ꯑꯋꯥꯕ ꯅꯪꯂꯕ꯭ꯔꯥ? ꯑꯩꯒꯤ ꯇꯧꯅ ꯅꯈꯣꯏ ꯈꯨꯗꯤꯡꯕꯨ ꯑꯣꯜꯂꯕ꯭ꯔꯥ? ꯃꯥꯏꯅꯧꯕꯤ, ꯃꯥꯒꯤ ꯋꯥꯈꯜ ꯀꯥꯎꯊꯣꯛꯂꯒꯦ ꯍꯥꯏꯅ ꯅꯪ ꯑꯃꯨꯛꯇꯪꯗꯤ ꯍꯥꯏꯌꯨꯕ꯫ ꯆꯤꯝꯕꯥꯟꯗꯗꯤ ꯀꯌꯥꯔꯛ ꯍꯥꯏꯈ꯭ꯔꯦ ꯃꯥꯕꯨ ꯀꯥꯎꯊꯣꯛꯂꯒꯦ ꯍꯥꯏꯅ, ꯑꯗꯨꯕꯨ ꯊꯃꯣꯏꯅꯗꯤ ꯌꯥꯗ꯭ꯔꯦ꯫ ꯃꯇꯥꯡ ꯃꯇꯝ ꯆꯥꯗꯅ ꯑꯩꯒꯤ ꯊꯃꯣꯏ ꯂꯝꯍꯦꯟꯕꯤꯁꯦ ꯅꯤꯡꯉꯥꯏ ꯌꯥꯝꯅ ꯇꯧꯏ, ꯑꯈꯥꯡ ꯌꯥꯝꯅ ꯀꯜꯂꯤ꯫ ꯃꯥꯏꯅꯧꯕꯤ, ꯅꯪꯁꯦ ꯅꯪ ꯅꯁꯥꯅ ꯅꯔꯥ ꯂꯩꯕꯤ ꯍꯥꯏꯕꯗꯨ ꯑꯣꯏꯍꯜꯂꯤ꯫ ꯅꯪꯅ ꯃꯤꯔꯣꯠ ꯑꯣꯏꯔꯤꯕ ꯀꯩꯒꯤꯅꯣ? ꯃꯥꯕꯨ ꯑꯃꯨꯛ ꯍꯟꯅ ꯎꯗꯅꯕ ꯆꯠꯄꯅꯤ, ꯃꯥꯒ ꯊꯦꯡꯅꯔꯣꯏ ꯈꯟꯅ ꯆꯠꯄꯅꯤ꯫ ꯑꯗꯨꯕꯨ ꯂꯥꯞꯅ ꯂꯩꯅꯔꯕ ꯃꯇꯝ ꯑꯁꯤꯗꯅ ꯍꯦꯟꯅ ꯑꯩꯅ ꯃꯥꯕꯨ ꯅꯤꯡꯁꯤꯡꯕ ꯍꯦꯜꯂꯛꯂꯦ꯫ ꯂꯥꯏꯖꯥ, ꯑꯩꯅ ꯆꯠꯂꯤꯕꯁꯤꯕꯨ ꯃꯥꯒꯤ ꯃꯅꯥꯛꯇꯒꯤ ꯌꯥꯝꯅ ꯂꯥꯞꯃꯜꯂꯕ꯭ꯔꯥ? ꯃꯥꯅ ꯑꯩꯕꯨ ꯊꯤꯔꯛꯄꯗ ꯑꯋꯥꯕ ꯑꯣꯏꯔꯗ꯭ꯔꯣ? ꯃꯥꯏꯅꯧꯕꯤ, ꯋꯥꯍꯩꯗꯨꯅꯁꯨ ꯇꯥꯛꯂꯤ, ꯉꯁꯤꯁꯨ ꯅꯪꯒꯤ ꯊꯃꯣꯏꯗꯤ ꯍꯣꯡꯗ꯭ꯔꯤ, ꯍꯥꯟꯅꯒꯨꯝ ꯑꯗꯨꯃꯛ ꯂꯩꯔꯤ꯫ ꯂꯥꯏꯖꯥ, ꯑꯩꯕꯨ ꯑꯍꯦꯟꯕ ꯋꯥ ꯍꯥꯏꯈ꯭ꯔꯕ꯭ꯔꯥ? ꯅꯨꯡꯁꯤꯕ ꯑꯃꯒꯤꯗꯃꯛ ꯅꯨꯄꯤꯗꯣ ꯑꯉꯥꯎꯕꯤ ꯑꯣꯟꯒꯗꯧꯔꯦ꯫ ꯂꯥꯏꯖꯥꯁꯨ ꯒ꯭ꯌꯥꯟ ꯑꯃ ꯇꯥꯔꯛꯇ꯭ꯔꯕ ꯃꯔꯝꯅ ꯋꯥꯔꯤꯗꯣ ꯁꯝꯖꯟꯅꯕ ꯍꯣꯠꯅꯔꯤ꯫ ꯊꯦꯡꯉꯤ, ꯄꯣꯊꯥꯅꯕ ꯇꯧꯔꯣ꯫ ꯍꯌꯦꯡ ꯑꯃꯨꯛ ꯐꯥꯎꯅꯔꯁꯤ꯫ ꯂꯥꯏꯖꯥꯗꯣ ꯀꯣꯜ ꯊꯝꯈ꯭ꯔꯦ꯫ ꯃꯥꯏꯅꯧꯕꯤ ꯃꯥꯗꯤ ꯍꯧꯖꯤꯛꯁꯨ ꯋꯥꯈꯜ ꯑꯃꯗ ꯇꯥꯎꯔꯤ꯫ ꯅꯨꯡꯉꯥꯏꯕꯒꯤ ꯃꯪꯂꯥꯟꯗꯤ ꯅꯠꯇꯦ, ꯑꯋꯥꯕꯒꯤ ꯏꯄꯥꯛ ꯑꯃꯗ ꯇꯥꯎꯔꯤꯕꯅꯤ꯫ ꯑꯃꯨꯛ ꯍꯟꯅ ꯇꯨꯝꯁꯤꯟꯕꯒꯤ ꯃꯑꯣꯡꯗ ꯃꯥꯏꯅꯧꯕꯤ ꯕꯦꯗꯇꯒꯤ ꯀꯨꯝꯊꯩ꯫ ꯔꯨꯝꯒꯤ ꯕꯦꯜꯀꯣꯅꯤ ꯂꯩꯔꯤꯕ ꯑꯗꯣꯝꯗ ꯊꯣꯔꯛꯏ꯫ ꯑꯍꯤꯡꯒꯤ ꯃꯇꯝ ꯑꯣꯏꯕꯅꯤꯅ ꯑꯏꯪꯕ ꯅꯨꯡꯁꯤꯠ ꯁꯤꯠꯂꯤ꯫ ꯏꯪꯅ ꯇꯞꯅ ꯂꯤꯔꯤ ꯂꯤꯔꯤ ꯁꯤꯠꯂꯤ꯫ ꯊꯥꯖ ꯃꯥꯒꯤ ꯑꯀꯣꯏꯕꯗ ꯊꯋꯥꯟ ꯀꯌꯥꯅ ꯂꯩꯇꯦꯡꯉꯤ꯫ ꯄꯣꯝꯕꯤ ꯆꯦꯛꯂꯥꯒꯤ ꯈꯣꯟꯖꯦꯜ ꯇꯥꯒꯦ ꯍꯥꯏꯕ ꯐꯪꯗꯦ꯫ ꯍꯔꯧꯒꯤ ꯈꯣꯟꯖꯦꯜꯇꯅ ꯅꯤꯜꯂꯤ꯫ ꯃꯄꯥꯡ ꯀꯥꯏꯅꯔꯕꯤ ꯆꯦꯛꯂꯥ ꯑꯃꯒꯨꯝ ꯃꯁꯥꯗꯣ ꯍꯥꯏꯐꯦꯠ ꯇꯥꯁꯤꯟꯗꯨꯅ ꯃꯥꯏꯅꯧꯕꯤ ꯆꯨꯝꯗ꯭ꯔꯤꯡ ꯆꯨꯝꯅ ꯂꯦꯞꯄꯤ꯫ ꯊꯃꯣꯏ ꯃꯔꯣꯜ ꯑꯃ ꯂꯣꯟꯗ꯭ꯔꯕꯁꯨ, ꯆꯤꯝꯕꯥꯜꯗ ꯋꯥꯍꯩ ꯑꯃ ꯍꯥꯏꯗ꯭ꯔꯕꯁꯨ, ꯅꯨꯄꯤ ꯃꯥꯒꯤ ꯃꯤꯠꯁꯅꯥ ꯑꯅꯤꯗꯗꯤ ꯄꯤꯔꯥꯡ ꯁꯤꯟꯊꯕ ꯐꯥꯎ ꯍꯧꯔꯛꯂꯦ꯫ ꯄꯤꯔꯥꯡ ꯑꯁꯤꯅ ꯀꯔꯤ ꯍꯥꯏꯅꯤꯡꯂꯤ? ꯀꯔꯝꯕ ꯋꯥꯔꯣꯜ ꯐꯣꯡꯗꯣꯛꯂꯤꯕꯅꯣ? ꯅꯈꯣꯏꯕꯨ ꯈꯪꯕ ꯉꯝꯕ꯭ꯔꯅꯦ? ꯅꯣꯡꯃꯗꯣꯜ ꯑꯇꯤꯌꯥꯗ ꯅꯥꯏꯇꯣꯝ ꯑꯣꯏꯅ ꯉꯥꯟꯊꯣꯏꯔꯤꯕꯤ ꯊꯥꯖ ꯃꯍꯥꯛꯅꯗꯤ ꯃꯤꯠꯃꯥꯡꯗ ꯂꯦꯞꯂꯤꯕꯤ ꯅꯨꯄꯤ ꯑꯁꯤꯕꯨ ꯂꯣꯟꯊꯣꯛꯇꯕꯤꯅꯤ ꯍꯥꯏꯅ ꯈꯟꯈꯤꯕꯅꯤ꯫ ꯑꯗꯨꯕꯨ ꯏꯊꯥ ꯊꯥꯖꯗꯅ ꯃꯥꯏꯅꯧꯕꯤ ꯆꯣꯔꯣ ꯂꯣꯟꯕ ꯍꯧꯔꯛꯂꯦ꯫ ꯁꯥꯊꯤꯕ, ꯈ꯭ꯋꯥꯏꯗꯒꯤ ꯍꯦꯟꯅ ꯁꯥꯊꯤꯕ, ꯁꯥꯊꯤꯕꯗꯒꯤꯁꯨ ꯁꯥꯊꯤꯕ, ꯁꯥꯊꯤꯕ ꯍꯥꯏꯕ ꯅꯍꯥꯛꯁꯦ ꯑꯩꯒꯤ ꯏꯐꯝꯗꯗꯤ ꯅꯨꯡꯁꯤꯕ ꯃꯥꯅ ꯑꯣꯏꯍꯟꯕꯤ꯫ ꯀꯔꯤꯒꯤ ꯑꯗꯨꯛ ꯁꯥꯊꯤꯔꯤꯕ? ꯃꯤꯕꯨ ꯀꯔꯤꯒꯤ ꯑꯁꯨꯛ ꯑꯣꯜꯂꯤꯕ? ꯅꯣꯡꯗꯝꯕ ꯅꯪꯁꯨ ꯐꯠꯃꯟꯗꯦ꯫ ꯀꯔꯤꯒꯤ ꯑꯁꯨꯝꯅ ꯑꯣꯏꯍꯟꯕꯅꯣ? ꯀꯔꯤꯒꯤꯗꯃꯛ ꯃꯥꯒ ꯊꯦꯡꯅꯍꯜꯂꯤꯕꯅꯣ? ꯍꯥꯏꯅꯤꯡꯕꯗꯤ ꯌꯥꯝꯅ ꯂꯩ, ꯑꯗꯨꯕꯨ ꯏꯁꯥꯅ ꯏꯁꯥꯗꯐꯥꯎ ꯍꯥꯏꯖꯕꯗꯤ ꯉꯝꯗ꯭ꯔꯦ꯫ ꯉꯝꯗ꯭ꯔꯦ, ꯑꯩ ꯉꯝꯗ꯭ꯔꯦ꯫ ꯃꯥꯏꯊꯤꯔꯕꯤ ꯑꯩꯗꯤ ꯂꯣꯟꯅ ꯊꯨꯞꯅ ꯑꯁꯨꯝ ꯃꯤꯔꯣꯠꯄꯤ ꯑꯣꯏꯗꯨꯅ ꯂꯩꯖꯔꯒꯦ꯫ ꯑꯌꯨꯛꯀꯤ ꯅꯨꯡꯁꯥ ꯈꯔ ꯍꯥꯏꯒꯠꯂꯛꯄ, ꯁꯤꯡ ꯁꯤꯡ ꯂꯥꯎꯔꯛꯄ ꯑꯌꯨꯛꯀꯤ ꯃꯇꯝꯅꯤ꯫ ꯈꯨꯠꯇ ꯌꯦꯟꯗꯥꯏ ꯑꯃ ꯄꯥꯏꯗꯨꯅ ꯅꯨꯄꯤꯗꯣ ꯊꯣꯡꯒꯥꯜ ꯑꯗꯣꯝꯗꯒꯤ ꯆꯪꯂꯛꯏ꯫ ꯆꯤꯡꯍꯤ ꯁꯃꯥ ꯂꯥꯡꯂꯕ ꯁꯝꯂꯥꯡꯗꯣ ꯖ꯭ꯋꯥꯏ ꯖ꯭ꯋꯥꯏ ꯇꯥꯅ ꯍꯦꯛ ꯊꯥꯗꯣꯛꯏ꯫ ꯂꯥꯏꯁꯪꯗ ꯍꯩꯔꯨꯛ ꯀꯥꯔꯨꯕ ꯃꯥꯜꯂꯤ꯫ ꯆꯟꯗꯣꯜ ꯃꯆꯨꯒꯤ ꯐꯅꯦꯛ ꯁꯦꯠꯂꯤ꯫ ꯂꯥꯏꯕꯛꯇ ꯆꯟꯗꯣꯜ ꯍꯥꯞꯄꯤ꯫ ꯌꯨꯝꯒꯤ ꯃꯤ ꯑꯃꯠꯇꯁꯨ ꯀꯧꯔꯨꯗ ꯌꯨꯍꯦꯟꯗꯣ ꯏꯇꯞ ꯇꯞꯅ ꯏꯃꯨꯡ ꯑꯗꯨꯗ ꯐꯣꯡꯅ ꯍꯦꯛꯇ ꯆꯪꯁꯤꯜꯂꯤ꯫ ꯄꯤꯕꯥꯔꯦꯜ ꯏꯈꯪ ꯈꯪꯅ ꯌꯨꯍꯦꯟꯗ ꯊꯨꯅ ꯌꯦꯡꯉꯛꯏ꯫ ꯌꯨꯍꯦꯟꯁꯨ ꯃꯣꯃꯣꯟ ꯅꯣꯛꯇꯨꯅ ꯄꯤꯕꯥꯔꯦꯜꯒꯤ ꯐꯃꯨꯡ ꯑꯗꯨꯗ ꯉꯦꯛ ꯐꯝꯖꯤꯜꯂꯤ꯫ ꯏꯔꯦꯝ ꯍꯦꯛ ꯂꯦꯝꯖꯅ ꯄꯤꯕꯥꯔꯦꯜꯅ ꯊꯨꯅ ꯍꯥꯏꯔꯛꯏ, "ꯏꯃꯥꯗꯤ ꯂꯩꯇꯦ꯫ ꯏꯅꯦ ꯎꯅꯕ ꯂꯥꯛꯄ ꯅꯠꯇꯦ꯫" "ꯑꯗꯨꯗꯤ ꯀꯅꯥ ꯎꯅꯕ ꯂꯥꯛꯏꯕ?" "ꯏꯅꯦ ꯅꯠꯇꯕ ꯑꯃꯗꯣ꯫" "ꯍꯩꯔꯨꯛ ꯀꯥꯔꯨꯕ꯭ꯔꯣ?" "ꯎꯝ, ꯅꯣꯡꯃ ꯄꯥꯟꯕꯒꯤ꯫" "ꯀꯩ ꯕꯣꯔ ꯅꯤꯔꯛꯑꯕ?" ꯇꯌꯥꯏꯃꯒꯤ ꯑꯅꯥꯕꯁꯦ ꯊꯨꯅ ꯐꯍꯟꯕꯤꯔꯣ ꯍꯥꯏꯅ ꯅꯤꯔꯤꯕ꯫" "ꯑꯗꯨꯗꯤ ꯑꯩ ꯊꯨꯅ ꯐꯗꯧꯔꯤꯅꯦ꯫" "ꯇꯌꯥꯏꯃ, ꯅꯪ ꯈꯔ ꯊꯨꯅ ꯐꯔꯣꯕ꯫ ꯅꯪꯅ ꯁꯨꯃꯥꯏꯅ ꯁꯨꯝ ꯅꯥꯔꯒ ꯂꯩꯔꯗꯤ ꯑꯩꯁꯨ ꯋꯥꯈꯜ ꯑꯃꯇ ꯊꯣꯛꯎ ꯌꯥꯗꯦ꯫" "ꯑꯩ ꯐꯔꯁꯤꯗꯤ, ꯅꯣꯏꯗꯅ ꯍꯦꯟꯅ ꯈꯟꯖꯤꯜꯂꯒ꯫" "ꯑꯍꯜꯁꯤꯡꯅꯗꯤ ꯊꯨꯅ ꯂꯨꯍꯣꯡꯅꯕꯒꯤ ꯋꯥꯔꯤ ꯇꯧꯔꯤ, ꯑꯗꯨꯕꯨ ꯇꯌꯥꯏꯃꯒꯤ ꯍꯛꯆꯥꯡꯗꯤ ꯏꯐ ꯐꯒꯠꯄ ꯎꯗꯦ꯫" "ꯍꯦ, ꯅꯪꯕꯨ ꯑꯃꯨꯛ ꯀꯞꯂꯕ꯭ꯔꯣ? ꯑꯩ ꯀꯩꯁꯨ ꯇꯧꯗꯦꯁꯦ, ꯑꯩ ꯐꯔꯦ ꯍꯥꯏꯔꯦꯗꯅ꯫" "ꯇꯌꯥꯏꯃ, ꯁꯦ, ꯂꯥꯏꯒꯤ ꯍꯩꯔꯨꯛꯅꯤ, ꯌꯥꯝ ꯀꯥꯟꯅꯕꯅꯤ꯫" ꯌꯦꯟꯗꯥꯏ ꯑꯗꯨꯗꯒꯤ ꯂꯧꯊꯣꯛꯇꯨꯅ ꯀꯕꯣꯛ ꯃꯇꯨꯝ ꯑꯃ ꯁꯤꯟꯅꯔꯛꯏ꯫ ꯄꯤꯕꯥꯔꯦꯜ ꯃꯥꯁꯨ ꯏꯇꯞ ꯇꯞꯅ ꯀꯕꯣꯛ ꯑꯗꯨ ꯂꯧꯁꯤꯜꯂꯤ꯫ ꯑꯅꯤꯗꯨ ꯉꯥꯏꯍꯥꯛꯇꯤ ꯋꯥ ꯉꯥꯡꯅꯗꯦ꯫ ꯇꯥꯔꯤꯕ ꯃꯤꯍꯨꯜꯒꯤ ꯈꯣꯡꯖꯦꯜ ꯑꯗꯨꯈꯛ ꯅꯠꯇꯅ ꯑꯇꯣꯞꯄ ꯃꯈꯣꯟ ꯇꯥꯒꯦ ꯐꯪꯂꯨꯗꯦ꯫ ꯁꯦꯀꯦꯟ ꯈꯔ ꯁꯥꯏꯂꯦꯟ ꯑꯣꯏꯔꯕ ꯃꯇꯨꯡ ꯄꯤꯕꯥꯔꯦꯜꯅ, "ꯁꯅꯥ꯫" "ꯀꯩ ꯍꯥꯏꯒꯦ ꯇꯌꯥꯏꯃ?" "ꯂꯨꯍꯣꯡꯕꯁꯦ ꯈꯔ ꯇꯞꯊꯈꯤꯁꯤ꯫" "ꯇꯌꯥꯏꯃ꯫" "ꯁꯅꯥ, ꯑꯩꯒꯤ ꯍꯧꯖꯤꯛ ꯂꯩꯔꯤꯕ ꯐꯤꯕꯝꯁꯤꯗ ꯃꯗꯨꯕꯨ ꯃꯇꯧ ꯀꯔꯝꯅ?" "ꯇꯌꯥꯏꯃ, ꯑꯩ ꯑꯍꯦꯟꯕ ꯑꯝꯇ ꯄꯥꯝꯗꯦ꯫ ꯇꯌꯥꯏꯃꯅ ꯐꯔꯛꯄ ꯃꯤꯀꯨꯞꯇꯣ, ꯃꯗꯨꯅꯤ ꯑꯩꯅ ꯈꯧꯔꯥꯡꯅ ꯉꯥꯏꯖꯔꯤꯕ꯫" "ꯅꯨꯡꯁꯤꯕ ꯈꯛꯇꯅ ꯃꯄꯨꯡ ꯐꯥꯕ ꯄꯨꯟꯁꯤ ꯑꯃ ꯑꯣꯏꯗꯕꯅꯤ꯫ ꯃꯇꯝ ꯆꯨꯞꯄꯒꯤ ꯑꯣꯏꯅ ꯅꯪ ꯃꯣꯃꯣꯟ ꯅꯣꯛꯍꯟꯕꯗꯣ, ꯃꯗꯨ ꯑꯩ ꯄꯥꯝꯃꯤ꯫" "ꯇꯦꯜꯂꯕ ꯃꯤꯑꯣꯏ ꯃꯄꯣꯛꯅꯤ꯫ ꯃꯤꯀꯨꯞ ꯑꯃꯇꯪ ꯑꯣꯏꯔꯁꯨ ꯇꯌꯥꯏꯃꯒꯤ ꯃꯐꯝꯗ ꯑꯣꯏꯅꯖꯗꯨꯅ ꯍꯤꯡꯕꯗꯣ, ꯃꯗꯨꯅꯤ ꯑꯩꯅ ꯄꯥꯝꯂꯤꯕ꯫" "ꯅꯪꯕꯨꯗꯤ ꯑꯩꯅ ꯃꯤꯃꯥꯡꯗ ꯆꯣꯞꯍꯜꯂꯣꯏꯗ꯫" "ꯇꯌꯥꯏꯃ, ꯀꯩ ꯌꯦꯟꯖꯥꯡ ꯆꯥꯅꯤꯡꯉꯦ?" "ꯅꯪꯅ ꯆꯥꯅꯤꯡꯉꯦ ꯈꯟꯕꯗꯣ, ꯃꯗꯨ ꯑꯩꯒꯤ ꯑꯄꯥꯝꯕꯅꯤ꯫" "ꯇꯌꯥꯏꯃꯒꯤ ꯁꯦꯕꯥꯁꯦ ꯅꯅꯥꯛꯇ ꯅꯛꯅ ꯂꯩꯔꯒ ꯇꯧꯅꯤꯡꯕ ꯐꯥꯎꯏ꯫" "ꯅꯨꯡꯇꯤ ꯅꯨꯃꯤꯠ ꯈꯨꯗꯤꯡꯒꯤ ꯅꯪꯅ ꯑꯗꯨꯝ ꯇꯧꯔꯁꯤꯗꯤ꯫" "ꯃꯁꯤꯅ ꯑꯩꯒꯤ ꯑꯄꯦꯟꯕ ꯑꯣꯏꯗꯦ꯫" "ꯑꯩꯅ ꯅꯥꯗꯨꯅ ꯂꯩꯔꯤꯁꯦ ꯐꯅꯗꯤ ꯀꯨꯏꯔꯦꯀꯣ꯫" ꯋꯥꯍꯩꯁꯤꯃ ꯍꯦꯛ ꯍꯥꯏꯕꯒ ꯅꯨꯄꯥ ꯃꯥꯒꯤ ꯃꯤꯠꯂꯨꯗꯣ ꯄꯤꯔꯥꯡ ꯈꯔꯗꯤ ꯏꯍꯧꯔꯛꯂꯦ꯫ ꯂꯨꯌꯨꯝꯕꯤ ꯑꯃꯅꯤ ꯈꯟꯖꯗꯨꯅ ꯅꯨꯄꯥ ꯃꯥꯒꯤ ꯄꯤꯔꯥꯡꯕꯨ ꯌꯨꯍꯦꯟ ꯁꯅꯥ ꯃꯥꯅ ꯇꯩꯊꯣꯔꯛꯂꯦ꯫ "ꯇꯌꯥꯏꯃ, ꯀꯞꯀꯅꯨꯕ, ꯑꯩ ꯂꯩꯔꯤꯁꯤꯗꯤ꯫ ꯇꯌꯥꯏꯃꯒꯤ ꯃꯅꯥꯛ ꯅꯛꯅ ꯑꯩ ꯂꯦꯡꯗꯅ ꯂꯩꯔꯤ꯫" "ꯅꯪ ꯑꯩ ꯄꯨꯟꯁꯤ ꯂꯩꯄꯨꯟ ꯁꯦꯝꯂꯕ ꯃꯇꯨꯡꯗ ꯀꯨꯝ ꯑꯃꯒꯤ ꯆꯥꯛꯀꯧꯕꯅ ꯂꯥꯛꯄꯗ ꯅꯪꯅ ꯃꯀꯦ ꯁꯦꯝꯗꯨꯅ ꯐꯖꯔꯕ ꯐꯤꯖꯣꯜ ꯊꯣꯟꯗꯨꯅ ꯅꯄꯥꯝ ꯂꯝꯗꯝ ꯃꯥꯏꯀꯩ ꯄꯥꯡꯕꯗꯣ, ꯃꯗꯨꯕꯨ ꯌꯦꯡꯕ ꯐꯪꯈꯤꯗ꯭ꯔꯥ?" "ꯇꯌꯥꯏꯃ, ꯑꯗꯨꯛ ꯁꯣꯟꯊꯕ ꯋꯥꯍꯩ ꯍꯥꯏꯔꯤꯕ ꯀꯩꯒꯤꯅꯣ? ꯋꯥꯍꯩꯗꯨ ꯇꯥꯔꯒ ꯑꯩ ꯄꯦꯜꯂꯝꯒꯅꯤ ꯍꯥꯏꯅ ꯈꯜꯂꯤꯕ꯭ꯔꯥ?" ꯃꯇꯝ ꯆꯨꯞꯄꯗ ꯅꯪꯒꯤ ꯁꯦꯕꯥ ꯐꯪꯖꯗꯨꯅ ꯂꯩꯔꯤꯕꯤ ꯑꯩꯒꯤꯗꯃꯛꯇꯗꯤ ꯀꯔꯤꯝꯇ ꯈꯟꯗꯕ꯭ꯔꯥ?" ꯄꯤꯕꯥꯔꯦꯜ ꯃꯆꯤꯟ ꯀꯥꯡꯈꯠꯂꯤ꯫ ꯋꯥꯍꯩ ꯑꯃ ꯍꯥꯏꯒꯦ ꯍꯣꯠꯅꯕꯒ ꯃꯃꯥ ꯁꯈꯤꯒꯤ ꯈꯣꯟꯖꯦꯜꯗ ꯇꯥꯔꯛꯏ꯫ "ꯏꯕꯨꯡꯉꯣ, ꯂꯥꯛꯑꯦ, ꯂꯥꯛꯑꯦ, ꯏꯃꯥ ꯂꯥꯛꯑꯦ꯫" ꯁꯈꯤꯗꯨ ꯃꯨꯔꯨꯝ ꯃꯨꯔꯨꯝ ꯁꯣꯟꯗꯨꯅ ꯃꯆꯥꯒꯤ ꯀꯥ ꯇꯝ ꯆꯪꯂꯛꯄꯅꯤ꯫ "ꯍꯩꯃꯥ, ꯏꯃꯧ ꯏꯕꯦꯝꯃ, ꯅꯪꯁꯨ ꯂꯥꯛꯏꯗꯅ?" ꯌꯨꯍꯦꯟꯗꯣ ꯃꯄꯤ ꯊꯨꯅ ꯇꯩꯊꯣꯛꯈ꯭ꯔꯒ ꯃꯣꯃꯣꯟ ꯅꯣꯛꯁꯤꯟꯅꯗꯨꯅ ꯈꯨꯝꯂꯛꯏ꯫ "ꯍꯣꯏꯅꯦ, ꯑꯩ ꯂꯥꯛꯏ꯫" ꯀꯩꯊꯦꯜ ꯀꯥꯔꯨꯕ ꯃꯥꯜꯂꯤ ꯁꯈꯤꯗꯣ, ꯃꯈꯨꯠꯇ ꯈꯥꯎ ꯑꯃ ꯄꯥꯏ꯫ "ꯕꯦꯝꯃ, ꯁꯦꯁꯦ, ꯀꯛꯆꯤꯡ ꯕꯣꯔꯥ ꯂꯩꯔꯛꯄꯅꯤ꯫" ꯀꯛꯆꯤꯡ ꯕꯣꯔꯥ ꯈꯔ ꯂꯧꯊꯣꯛꯇꯨꯅ ꯁꯈꯤꯅ ꯄꯤꯔꯛꯏ꯫ ꯌꯨꯍꯦꯟꯁꯨ ꯐꯃꯨꯡ ꯑꯗꯨꯗꯒꯤ ꯇꯞꯅ ꯍꯧꯒꯠꯂꯤ꯫ "ꯌꯥꯔꯅꯤꯗ ꯏꯅꯦ, ꯑꯩ ꯀꯣꯟꯅ ꯆꯥꯔꯒꯦ꯫" "ꯍꯩꯃꯥ, ꯏꯅꯦ ꯏꯊꯟꯗ ꯆꯥꯕ ꯉꯝꯂꯣꯏꯅꯦ, ꯈꯔ ꯄꯨꯈꯣꯅꯦ ꯅꯪꯕꯣ꯫" "ꯏꯅꯦ, ꯑꯩ ꯆꯧꯈꯤꯒꯦ꯫" "ꯏꯍꯦ, ꯉꯥꯏꯈꯣꯅꯦ ꯅꯪꯕꯣ, ꯁꯣꯏꯕꯨꯝ ꯃꯌꯨꯝ ꯑꯃꯁꯨ ꯄꯨꯈꯣꯅꯦ꯫" ꯁꯈꯤꯅ ꯍꯥꯏꯔꯤꯕꯗꯨ ꯇꯥꯗ ꯌꯨꯍꯦꯟꯗꯨ ꯊꯨꯅ ꯑꯗꯨꯃꯛ ꯊꯣꯛꯈ꯭ꯔꯦ꯫ ꯌꯨꯍꯦꯟꯒꯤ ꯃꯇꯧꯗꯨ ꯎꯔꯒ ꯁꯈꯤꯅ, "ꯀꯔꯤꯅꯣꯅꯦ ꯃꯁꯤꯒꯤ ꯑꯉꯥꯡꯁꯤꯕꯣ? ꯀꯩꯗꯧꯕ ꯌꯥꯎꯔꯖꯥꯠꯅꯣ?" ꯃꯆꯥꯒꯤ ꯃꯅꯥꯛ ꯅꯛꯅ ꯑꯃꯨꯛ ꯐꯝꯊꯗꯨꯅ ꯁꯈꯤꯅ, "ꯏꯕꯨꯡꯉꯣ, ꯅꯈꯣꯏꯕꯨ ꯀꯔꯤ ꯍꯥꯏꯅꯒꯦ?" "ꯀꯩꯁꯨ ꯍꯥꯏꯅꯗꯦꯗ ꯏꯃꯥ꯫" "ꯀꯩꯒꯤꯅꯣ ꯏꯃꯧ ꯏꯕꯦꯝꯃꯁꯤꯅ ꯃꯊ꯭ꯋꯥꯏ ꯑꯁꯨꯛ ꯅꯨꯡꯉꯥꯏꯇꯅ ꯆꯠꯈ꯭ꯔꯤꯕꯗꯤ?" "ꯏꯃꯥ, ꯂꯨꯍꯣꯡꯕꯁꯦ ꯌꯩꯊꯣꯛꯂꯁꯤ꯫" "ꯍꯥ? ꯀꯔꯤꯒꯤ?" "ꯅꯆꯥꯒꯤ ꯑꯣꯏꯔꯤꯕ ꯐꯤꯕꯝꯁꯤ ꯏꯃꯥꯕꯨ ꯎꯗꯕ꯭ꯔꯣ? ꯃꯤꯒꯤ ꯃꯆꯥꯗꯣ ꯅꯧꯅ ꯂꯨꯈ꯭ꯔꯥꯎ ꯍꯦꯟꯕ ꯑꯩ ꯄꯥꯝꯗꯦ꯫ ꯏꯕꯨꯡꯉꯣ꯫" ꯇꯦꯕꯜꯗ ꯂꯩꯔꯤꯕ ꯃꯣꯕꯥꯏꯜꯗꯣ ꯚꯥꯏꯕ꯭ꯔꯦꯁꯟꯒ ꯂꯣꯏꯅꯅ ꯑꯍꯧꯕ ꯔꯤꯡ ꯑꯃ ꯈꯣꯡꯂꯛꯂꯦ꯫ ꯃꯁꯥ ꯆꯥꯏꯊꯔꯨꯕ ꯃꯥꯜꯂꯤ꯫ ꯇꯥꯋꯦꯜꯗꯨꯃ ꯁꯦꯠꯂꯒ ꯅꯨꯄꯥꯗꯣ ꯕꯥꯠꯔꯨꯝꯗꯨꯗꯒꯤ ꯊꯣꯛꯂꯛꯏ꯫ ꯑꯆꯣꯠꯄ ꯃꯁꯝꯗꯣ ꯀꯥꯕꯛ ꯀꯥꯕꯛ ꯇꯩꯊꯣꯛꯂꯕ ꯃꯇꯨꯡ ꯂꯥꯛꯂꯤꯕ ꯀꯣꯜ ꯑꯗꯨ ꯊꯨꯅ ꯄꯥꯏꯈꯠꯂꯤ꯫ "ꯅꯤꯄꯥ, ꯅꯪ ꯇꯧꯔꯤꯁꯤ ꯀꯩꯅꯣ? ꯅꯪꯅ ꯍꯧꯖꯤꯛ ꯂꯩꯔꯤꯁꯤ ꯀꯗꯥꯏꯗꯅꯣ?" ꯃꯇꯥꯎ ꯏꯕꯨꯡꯉꯣ ꯄꯣꯏꯔꯩꯒꯤ ꯋꯥꯐꯝꯗꯣ ꯇꯥꯔꯒ ꯌꯥꯏꯇ ꯃꯃꯥꯁꯨ ꯏꯇꯤꯡ ꯇꯤꯡꯅ ꯈꯨꯝꯂꯛꯏ꯫ "ꯑꯩꯒꯤꯗꯃꯛ ꯋꯥꯔꯨꯅꯨ, ꯑꯩ ꯁꯔꯐ ꯑꯣꯏꯅ ꯂꯩꯔꯤ꯫" "ꯅꯤꯄꯥ, ꯅꯪ ꯇꯧꯔꯤꯁꯤ ꯌꯥꯝ ꯂꯥꯜꯂꯤ, ꯃꯗꯨ ꯐꯥꯎꯗꯤ ꯇꯧꯍꯟꯅꯤꯡꯗꯦ꯫ ꯅꯪꯅ ꯄꯥꯎ ꯐꯥꯎꯔꯛꯏꯁꯦ ꯀꯩ ꯃꯔꯝꯒꯤꯅꯣ ꯍꯥꯏꯕ ꯑꯩꯁꯨ ꯃꯌꯦꯛ ꯁꯦꯡꯅ ꯈꯪꯉꯤ꯫ ꯂꯣꯏꯖꯤꯡꯗꯣ ꯍꯧꯖꯤꯛ ꯃꯌꯨꯝꯗ ꯂꯩꯕ ꯃꯥꯟꯗꯦ, ꯀꯗꯥꯏꯗ ꯂꯩꯈ꯭ꯔꯕꯅꯣ ꯈꯪꯗꯦ꯫ ꯃꯗꯨ ꯍꯥꯏꯅꯕ꯭ꯔꯣ ꯅꯪꯅ ꯑꯩꯉꯣꯟꯗ ꯄꯥꯎ ꯐꯥꯎꯔꯛꯏꯁꯦ?" "ꯅꯤꯄꯥ, ꯅꯪ ꯑꯩ ꯄꯤꯁꯛ ꯄꯤꯛꯂꯤꯉꯩꯗꯒꯤ ꯇꯤꯟꯅꯔꯛꯄꯅꯤ꯫ ꯑꯇꯩ ꯑꯇꯣꯞꯄ ꯀꯅꯥꯗ ꯍꯥꯏꯗ꯭ꯔꯁꯨ ꯅꯪ ꯀꯗꯥꯏꯗ ꯂꯩꯔꯤ ꯐꯥꯎꯗꯤ ꯑꯩꯉꯣꯟꯗ ꯍꯥꯏꯕ ꯌꯥꯏꯗꯅ꯫ ꯑꯩꯒꯤ ꯃꯔꯝꯗ ꯅꯪꯅ ꯈꯪꯗꯕ ꯀꯔꯤ ꯂꯩꯔꯤꯒꯦ? ꯑꯩꯒꯤ ꯑꯄꯥꯝꯕꯁꯨ ꯅꯨꯄꯥ ꯅꯪꯗꯅ ꯈꯪꯕꯅꯤ꯫ ꯑꯗꯨꯒ ꯀꯔꯤꯒꯤ ꯃꯤꯒꯤ ꯃꯤꯆꯪꯗ ꯋꯥ ꯉꯥꯡꯂꯤꯕ?" ꯌꯥꯏꯇꯝꯕ ꯃꯥꯒꯤ ꯃꯔꯧ ꯂꯩꯕ ꯋꯥꯍꯩꯗꯨꯗ ꯄꯣꯏꯔꯩꯅꯁꯨ ꯁꯦꯡꯗꯣꯛꯅꯕ ꯍꯣꯠꯅꯔꯤ꯫ "ꯅꯤꯄꯥ, ꯅꯨꯄꯥ ꯑꯩꯈꯣꯏꯒ ꯅꯨꯄꯤ ꯃꯈꯣꯏꯒ ꯈꯦꯠꯅꯕ ꯌꯥꯝꯅ ꯂꯩꯕꯅꯤ꯫" ꯈꯪꯍꯧꯗꯅ ꯂꯥꯛꯄ ꯏꯍꯨꯜꯕꯨ ꯑꯣꯏꯔꯤꯕ꯭ꯔꯥ? ꯐꯨꯝꯖꯤꯟꯗꯨꯅ ꯊꯝꯈ꯭ꯔꯕ ꯋꯥꯔꯣꯟꯗꯣ ꯉꯁꯤ ꯈꯛꯇꯗ ꯄꯣꯛꯈꯥꯏꯔꯛꯄ ꯑꯣꯏꯔꯤꯕ꯭ꯔꯥ? ꯌꯥꯏꯇꯝꯕ ꯈꯣꯟ ꯀꯟꯈꯠꯇꯨꯅ, "ꯑꯗꯨꯗꯤ ꯍꯥꯏꯌꯨ, ꯑꯩꯒꯤꯗꯃꯛ ꯈꯟꯕꯤꯕ ꯁꯥꯗꯨꯅ ꯅꯪꯅ ꯂꯣꯏꯖꯤꯡꯗ ꯌꯦꯡꯂꯤꯕ ꯃꯤꯠꯌꯦꯡ ꯑꯁꯤꯅ ꯀꯔꯤ? ꯅꯈꯣꯏꯒꯤ ꯑꯔꯣꯟꯕ ꯃꯔꯤꯗ ꯑꯩꯕꯨ ꯏꯔꯥꯟ ꯁꯤꯅꯕ ꯍꯣꯠꯅꯔꯤꯕ꯭ꯔꯥ?" "ꯌꯥꯏꯇꯝꯕ!"